ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯂꯩꯀꯥꯏꯒꯤ ꯋꯥꯀꯠꯀꯤ ꯑꯅꯧꯕ ꯑꯦꯄꯤꯁꯣꯗ ꯑꯁꯤꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯏꯝꯐꯥꯜꯗꯒꯤ ꯀꯤꯂꯣꯃꯤꯇꯔ 45 ꯔꯣꯝ ꯆꯠꯂꯒ ꯂꯩꯕ ꯕꯤꯁꯅꯨꯄꯨꯔ ꯗꯤꯁꯇ꯭ꯔꯤꯛꯀꯤ ꯃꯣꯏꯔꯥꯡ ꯕꯖꯥꯔꯅꯤ꯫ ꯍꯥꯏꯔꯤꯕ ꯃꯣꯏꯔꯥꯡ ꯕꯖꯥꯔꯒꯤ ꯃꯐꯝ ꯑꯁꯤꯗꯒꯤ ꯆꯥꯎꯔꯥꯛꯅ ꯀꯤꯂꯣꯃꯤꯇꯔ 5 ꯔꯣꯝ ꯆꯠꯂꯒ ꯂꯩꯕ ꯃꯐꯝ ꯊꯥꯡꯒ ꯑꯦꯁꯦꯝꯕ꯭ꯂꯤ ꯀꯣꯟꯁꯇꯤꯇ꯭ꯌꯨꯟꯁꯤꯗ ꯃꯐꯝ ꯑꯗꯨꯒꯤ ꯃꯤꯌꯥꯝꯅ ꯀꯔꯝꯕ ꯑꯋꯥꯕ ꯈꯨꯗꯣꯡꯆꯥꯗꯕ ꯊꯦꯡꯅꯔꯨꯒꯦ ꯍꯥꯏꯕꯁꯤ ꯉꯁꯤꯒꯤ ꯑꯦꯄꯤꯁꯣꯗ ꯑꯁꯤꯗ ꯈꯪꯃꯤꯟꯅꯔꯁꯤ꯫ So welcome to yet another episode of ꯂꯩꯀꯥꯏꯒꯤ ꯋꯥꯀꯠ, ꯄ꯭ꯔꯖꯦꯟꯇꯦꯗ ꯕꯥꯏ ꯏꯝꯄꯦꯛ ꯅ꯭ꯌꯨꯁ꯫ ꯇꯥꯗꯕ ꯇꯥꯍꯧꯔꯣ, ꯎꯗꯕ ꯍꯧꯔꯣ꯫ ꯁꯦ ꯀꯌꯥꯝ ꯀꯨꯏꯔꯒꯦ ꯁꯦꯝꯕ ꯍꯧꯔꯛꯏꯁꯦ? ꯀꯨꯏꯗ꯭ꯔꯤ, ꯉꯔꯥꯡ ꯅꯍꯥꯟ, ꯉꯁꯤ 5ꯅꯤ 10ꯅꯤꯃꯨꯛꯇ ꯉꯥꯏꯔꯤ꯫ ꯁꯦꯝꯃꯛꯇꯅ ꯂꯩꯕ ꯅꯨꯡꯉꯥꯏꯇꯅ ꯂꯩꯔꯛꯄꯁꯦ ꯀꯌꯥꯝ ꯀꯨꯏꯔꯒꯦ? ꯀꯨꯏꯔꯦ, ꯑꯗꯨꯗꯤ ꯆꯍꯤ ꯌꯥꯝꯃꯦ꯫ ꯆꯍꯤ ꯌꯥꯝꯃꯦ꯫ ꯍꯟꯗꯛ ꯑꯅꯧꯕ ꯁꯦꯝꯃꯛꯏꯁꯦ ꯑꯩꯈꯣꯏꯒꯤ ꯊꯥꯡꯒꯒꯤ ꯃꯤꯌꯥꯝꯅ ꯁꯦꯝꯗ ꯌꯥꯗ꯭ꯔꯦꯅ ꯇꯛꯁꯟꯕꯗꯒꯤ ꯁꯦꯝꯃꯛꯏꯔꯥ, ꯅꯠꯇ꯭ꯔꯒ ꯒꯚꯔꯟꯃꯦꯟꯠ ꯃꯁꯥ ꯃꯇꯣꯝ ꯁꯦꯝꯖꯔꯛꯏꯔꯥ? ꯊꯥꯡꯒꯒꯤ ꯄ꯭ꯔꯖꯥꯁꯤꯡꯅ ꯇꯛꯁꯤꯟꯕꯗꯒꯤ ꯁꯦꯝꯃꯛꯄꯅꯤ꯫ ꯑꯣꯀꯦ, ꯊꯥꯡꯒꯒꯤ ꯄ꯭ꯔꯖꯥꯁꯤꯡꯅ ꯀꯔꯝꯕ ꯃꯈꯜꯒꯤ ꯈꯣꯡꯖꯪ ꯆꯪꯁꯤꯜꯂ ꯃꯇꯨꯡꯗ ꯁꯦꯝꯕꯤꯔꯛꯏꯅꯣ ꯑꯁꯨꯛ ꯀꯨꯏꯅ? ꯕꯟ ꯇꯧꯔꯒꯅꯤ꯫ ꯈꯨꯟꯖꯥꯅ ꯑꯍꯥꯟꯕꯁꯦ ꯑꯩꯈꯣꯏꯅ ꯅꯨꯡꯀꯨꯞ ꯆꯥꯏꯔꯦ꯫ ꯁꯤꯐꯥꯏꯒ ꯀꯜꯂꯛꯄ ꯆꯥꯏꯔꯀꯥꯟꯗ ꯑꯗꯨꯒꯤ ꯃꯊꯪꯗ ꯌꯥꯔꯛꯇ꯭ꯔꯦ ꯂꯝꯕꯤꯁꯦ꯫ ꯌꯥꯔꯛꯇ꯭ꯔꯀꯥꯟꯗ ꯃꯌꯥꯝꯁꯤꯅ ꯏꯍꯧꯔꯦ꯫ ꯕꯟ ꯇꯧꯏ, ꯕꯟ ꯇꯧꯔꯀꯥꯟꯗ ꯁꯦꯝꯃꯛꯏꯅꯤ꯫ ꯂꯝꯕꯤ ꯊꯣꯡꯒꯤ ꯃꯇꯥꯡꯁꯤꯗꯤ ꯌꯥꯝ ꯊꯤꯅ ꯐꯠꯇꯕ ꯍꯥꯏꯕꯨ, ꯅꯣꯡ ꯆꯣꯠꯂꯦ, ꯒꯥꯔꯤ ꯊꯧꯕꯗ ꯗꯦꯟꯖꯔꯒꯤ ꯗꯦꯟꯖꯔ ꯉꯥꯛꯇ, ꯇꯨꯁꯜꯂꯦ, ꯅꯥꯟꯊꯨꯔꯦ꯫ ꯑꯗꯒꯤ ꯎꯐꯨꯟꯁꯤꯅ ꯀꯃꯥꯏꯅ ꯇꯧꯒꯦꯕꯨ, ꯒꯣꯗ꯭ꯔꯦꯖ ꯃꯅꯨꯡꯁꯦ ꯁꯨꯔ ꯊꯝꯕ ꯐꯤꯁꯦ ꯌꯣꯝꯗ꯭ꯔꯒꯗꯤ ꯎꯐꯨꯟ ꯉꯥꯛꯇꯅꯤ꯫ ꯁꯦꯟꯗ꯭ꯔꯥꯒꯤ ꯇꯨꯔꯤꯁ ꯍꯣꯝ ꯃꯊꯛ ꯀꯥꯈꯠꯈꯤꯕꯩꯁꯦ, ꯑꯁ꯭ꯋꯥꯏꯐꯥꯎꯗꯤ ꯂꯝꯕꯤꯁꯦ ꯑꯗꯨꯁꯨ ꯌꯥꯝ ꯀꯟꯅ ꯐꯕ ꯅꯠꯇꯦ꯫ ꯑꯩꯈꯣꯏ ꯃꯣꯏꯔꯥꯡꯗꯒꯤ ꯆꯪꯉꯛꯄ ꯂꯝꯕꯤꯁꯦ, ꯃꯣꯏꯔꯥꯡꯗꯒꯤ ꯁꯦꯟꯗ꯭ꯔꯥ ꯇꯨꯔꯤꯁ ꯍꯣꯝ ꯆꯪꯉꯛꯄ ꯂꯝꯕꯤꯁꯦ, ꯁꯤꯁꯨ ꯌꯥꯝ ꯐꯕ ꯅꯠꯇ꯭ꯔꯤ꯫ ꯅꯠꯇ꯭ꯔꯤ꯫ ꯑꯗꯨꯕꯨ ꯀꯣꯏꯂꯥꯁꯇꯤ ꯈꯔ ꯈꯔ ꯊꯥꯔꯦ꯫ ꯊꯥꯔꯦ꯫ ꯑꯗꯨꯕꯨ ꯇꯨꯔꯤꯁ ꯍꯣꯝꯗꯒꯤ ꯊꯥꯡꯒ ꯆꯪꯈꯤꯕꯩꯁꯤꯗꯤ ꯁꯨꯡꯌꯥ ꯌꯥꯗ꯭ꯔꯦ꯫ ꯁꯨꯡꯌꯥ ꯌꯥꯗ꯭ꯔꯕꯅꯤ꯫ ꯊꯥꯡꯒ ꯆꯪꯕꯁꯤꯗꯤ ꯁꯨꯡꯌꯥ ꯌꯥꯗ꯭ꯔꯕꯅꯤ꯫ ꯀꯌꯥꯝ ꯀꯨꯏꯅ ꯁꯨꯃꯥꯏꯅ ꯌꯥꯗꯅ ꯂꯩꯔꯤ? ꯑꯁ, ꯀꯨꯏꯔꯦ, ꯆꯍꯤ 5-10 ꯁꯨꯔꯦꯗ꯫ ꯑꯩꯈꯣꯏꯁꯦ ꯎꯐꯨꯜ ꯋꯥꯏꯐꯨꯜ ꯆꯥꯗꯅꯀꯣ, ꯑꯩ ꯁꯛ ꯀꯨꯆꯨ ꯀꯥꯁꯦ ꯌꯦꯡꯉꯣ, ꯏꯃꯝ ꯃꯝꯗꯅ ꯑꯩꯈꯣꯏ ꯇꯨꯝꯕ ꯆꯥꯕ ꯌꯥꯗꯦ꯫ ꯑꯦꯟ.ꯗꯤꯒꯤ ꯒꯥꯔꯤ ꯄ꯭ꯔꯣꯕ꯭ꯂꯦꯝ, ꯃꯣꯏꯒꯤ ꯂꯩꯕꯥꯛ ꯍꯣꯟꯕ, ꯐꯨꯝꯗꯤ ꯍꯣꯟꯕꯁꯦ, ꯑꯁꯤꯅ ꯃꯥꯡꯍꯜꯂꯤꯕ ꯉꯥꯛꯇꯅꯦ ꯁꯤ꯫ ꯏꯁꯤꯡ ꯃꯥꯏꯁꯤꯡꯁꯦ ꯀꯃꯥꯏꯅ ꯇꯧꯔꯦ? ꯄꯥꯠꯇꯒꯤ ꯑꯣꯏꯅ ꯁꯤꯖꯤꯟꯅꯕ꯭ꯔꯣ? ꯑꯩꯈꯣꯏ ꯏꯁꯤꯡꯁꯤꯗꯤ ꯃꯅꯤꯄꯨꯔ ꯒꯣꯔꯃꯦꯟ ꯆꯥꯎꯈꯠꯄꯗꯤ ꯌꯥꯝ ꯀꯨꯏꯔꯦ, ꯑꯗꯨꯗꯤ ꯏꯁꯤꯡ ꯊꯛꯄ ꯐꯪꯗ꯭ꯔꯤ꯫ ꯏꯁꯤꯡꯗꯤ ꯏꯁꯥꯅ ꯂꯣꯜꯂꯒ ꯊꯛꯂꯦ꯫ ꯂꯣꯛꯇꯥꯛꯀꯤ ꯏꯁꯤꯡꯁꯤꯅ ꯑꯩꯈꯣꯏ ꯂꯧꯈꯠꯂꯦꯗꯅ, ꯂꯧꯈꯠꯂꯒ ꯐ꯭ꯔꯤꯖꯒꯤ ꯍꯥꯏꯖꯤꯜꯂꯒ ꯂꯨꯝꯃꯒ ꯑꯃꯨꯛ ꯐꯤꯜꯇꯔꯗ ꯑꯃꯨꯛ ꯀꯩꯅꯣ ꯇꯧꯕ꯫ ꯑꯩꯈꯣꯏꯗꯤ ꯁꯄ꯭ꯂꯥꯏꯁꯦ ꯁꯦꯝꯃꯝꯃꯒ ꯏꯁꯤꯡ ꯄꯤꯕꯤꯗꯦ꯫ ꯆꯍꯤ 4, 5, 6 ꯑꯗꯨꯝ ꯁꯨꯔꯦ꯫ ꯈꯔ ꯖꯣꯇꯣꯟ ꯇꯧꯕ ꯐꯦꯃꯤꯂꯤ ꯈꯔ ꯈꯛꯇꯅꯦꯕ ꯁꯤ ꯂꯩꯁꯦ꯫ ꯑꯅꯝꯕꯅ ꯇꯧꯗꯕ ꯀꯥꯡꯕꯨꯗꯤ ꯑꯃꯨꯛ ꯑꯃꯨꯛ ꯅꯥꯔꯛꯄꯗ ꯂꯣꯏ ꯂꯣꯏꯅ ꯍꯣꯁꯄꯤꯇꯥꯜ ꯆꯠꯂꯤꯁꯦ꯫ ꯑꯗꯣ ꯄꯥꯏꯞ ꯂꯥꯏꯟꯒ ꯇꯤꯡꯕꯤꯔꯝꯃꯕꯣ? ꯑꯁꯤꯗꯤ ꯌꯧꯗꯦ꯫ ꯃꯣꯏ ꯈꯨꯟꯖꯥꯎꯗꯅꯤ꯫ ꯈꯨꯟꯖꯥꯎꯗꯅꯤ꯫ ꯈꯨꯟꯖꯥꯎꯔꯣꯝꯗ ꯄꯤꯔꯝꯕ, ꯁ꯭ꯋꯥꯏ ꯃꯆꯤꯟꯗꯗꯤ ꯄꯤꯔꯝꯗꯦꯕ꯫ ꯃꯆꯤꯟꯗ ꯁꯤ ꯂꯩꯔꯤꯁꯦ ꯑꯩꯈꯣꯏ ꯁꯦꯟꯗ꯭ꯔꯥ ꯇꯨꯔꯤꯁ ꯍꯣꯝꯅꯦ꯫ ꯁꯦꯟꯗ꯭ꯔꯥ ꯇꯨꯔꯤꯁ ꯍꯣꯝꯒꯤ ꯍꯦꯛ ꯃꯅꯤꯡꯗ ꯂꯩꯔꯤꯅꯦꯕ꯫ ꯃꯅꯤꯡꯗ ꯂꯩ꯫ ꯃꯅꯤꯡꯗ ꯑꯁꯨꯛ ꯇꯥꯏꯅꯅ ꯁꯨꯛ ꯅꯛꯅ ꯂꯩꯕꯁꯦ, ꯃꯁꯤꯒꯤ ꯀꯥꯟꯅꯕ ꯀꯩ ꯀꯩ ꯐꯪꯒꯦ? ꯑꯩꯈꯣꯏꯗ ꯒꯥꯔꯤ ꯑꯃ ꯀꯥꯟꯅꯕ ꯐꯪꯗꯦ꯫ PDSꯀꯤꯅꯦ, ꯆꯦꯡ ꯀꯦꯔꯣꯁꯤꯟ ꯊꯥꯒꯤ ꯑꯣꯏꯅ ꯑꯍꯣꯡꯕ ꯃꯃꯟꯗ ꯒꯚꯔꯟꯃꯦꯟꯠꯅ ꯐꯪꯍꯟꯕꯗꯣ, ꯑꯗꯨꯗꯤ ꯆꯥꯡ ꯅꯥꯏꯅ ꯐꯪꯉꯤꯕ꯭ꯔꯥ, ꯀꯃꯥꯏꯅ ꯇꯧꯔꯤꯒꯦ? ꯐꯪꯗꯦ, ꯁꯨꯡꯐꯪ ꯐꯪꯗꯦ ꯍꯥꯏꯕ ꯌꯥꯏ꯫ ꯑꯩꯈꯣꯏ ꯁ꯭ꯋꯥꯏ ꯏꯇ꯭ꯔꯤꯡ ꯁꯦꯟꯗ꯭ꯔꯥꯒꯤ ꯑꯣꯏꯅꯗꯤ ꯆꯤꯅꯤꯗꯤ ꯐꯪꯗꯦ, ꯑꯗꯨꯕꯨ ꯆꯦꯡꯗꯤ ꯀꯦꯖꯤ ꯑꯃꯗ ꯃꯃꯜ ꯂꯨꯄꯥ 12꯫ ꯃꯤ ꯑꯃꯅ ꯀꯦꯖꯤ 3 3 ꯐꯪꯉꯦ꯫ ꯀꯦꯔꯣꯁꯤꯟꯗ ꯂꯤꯇꯔ ꯑꯃꯃꯝ꯫ ꯊꯥꯡꯒꯁꯦ ꯍꯥꯟꯅꯗꯤ ꯂꯣꯛꯇꯥꯛꯀꯤ ꯐꯨꯝꯗꯤꯁꯦ ꯂꯧꯊꯣꯛꯇꯔꯦ, ꯉꯥ ꯆꯥꯛ ꯐꯥꯔꯒ ꯅꯨꯡꯉꯥꯏꯔꯝꯃꯦ꯫ ꯑꯗꯣ ꯍꯧꯖꯤꯛꯇꯤ ꯐꯨꯝꯗꯤ ꯂꯧꯊꯣꯛꯈꯤꯗꯦ, ꯉꯥ ꯐꯥꯕꯩ ꯆꯥꯡ ꯍꯟꯊꯔꯒ ꯄ꯭ꯔꯖꯥꯁꯦ ꯑꯗꯨꯝ ꯈꯔ ꯋꯥꯔꯦ ꯍꯥꯏꯇꯥꯔꯦ꯫ ꯍꯧꯖꯤꯛ ꯄꯥꯠꯇ ꯄ꯭ꯔꯣꯕ꯭ꯂꯦꯝ ꯑꯣꯏꯔꯛꯏꯁꯦ ꯐꯨꯝꯁꯦ ꯂꯩꯇ꯭ꯔꯕꯅꯤꯅ, ꯏꯁꯤꯡ ꯀꯩꯅꯣ ꯅꯣꯡꯂꯩ ꯅꯨꯡꯁꯤꯠ ꯂꯥꯛꯑꯀꯥꯟꯗ ꯍꯤꯁꯦ ꯕꯣꯝ ꯕꯣꯝ ꯇꯧꯔꯒ ꯃꯊꯟꯇ ꯇꯥꯔ ꯁꯤꯕ ꯈꯣꯠꯄꯁꯨ ꯌꯥꯝ ꯊꯣꯛꯈ꯭ꯔꯦꯕ꯫ ꯂꯩꯀꯥꯏꯒꯤ ꯋꯥꯀꯠ꯫ ꯁꯦꯟꯗ꯭ꯔꯥꯗꯒꯤ ꯊꯥꯡꯒ ꯆꯪꯈꯤꯕꯒꯤ ꯂꯝꯕꯤꯗꯨꯅꯤ꯫ ꯂꯝꯕꯤꯁꯤ ꯌꯥꯝꯅ ꯐꯠꯂꯝꯗꯕꯗꯒꯤ ꯍꯧꯖꯤꯛ ꯂꯝꯕꯤ ꯁꯦꯝꯃꯛꯑꯅꯤ ꯍꯥꯏꯗꯅ, ꯀꯣꯏꯂꯥꯁ ꯊꯥꯔꯅꯤ ꯍꯥꯏꯗꯅ ꯍꯧꯖꯤꯛ ꯕꯥꯂꯨ ꯆꯤꯡꯒꯜ ꯅꯨꯡ ꯂꯩꯉꯣꯏ ꯍꯩꯕ ꯍꯧꯔꯦ, ꯃꯦꯟꯁꯤꯟꯕ ꯍꯧꯔꯦ꯫ ꯈꯔ ꯃꯈꯩꯗꯤ ꯃꯦꯟꯈ꯭ꯔꯦ, ꯑꯗꯨꯕꯨ ꯈꯔ ꯑꯃꯨꯛ ꯀꯨꯊꯍꯧꯕ ꯖꯒꯥꯁꯤꯗ ꯔꯤꯄꯤꯠ ꯑꯣꯏꯅ ꯑꯅꯤꯔꯛ ꯁꯨꯕ ꯑꯣꯏꯅ ꯍꯜꯂꯛꯄ ꯃꯥꯜꯂꯤ꯫ ꯑꯥꯕꯣꯛꯇꯤ ꯑꯗꯨꯝ ꯊꯥꯕꯁꯦ ꯍꯥꯏꯐꯦꯠ ꯑꯗꯨꯝ ꯎꯔꯦ, ꯑꯩꯈꯣꯏꯒꯤ ꯅꯨꯡ ꯂꯩꯉꯣꯏꯁꯦ꯫ ꯑꯃꯨꯛ ꯑꯅꯧꯕ ꯑꯃ ꯊꯥꯔꯛꯏꯁꯤꯅꯦ, ꯈꯔ ꯑꯀꯨꯠꯄ ꯃꯐꯝ ꯀꯔꯤꯅꯣ ꯁꯤ? ꯃꯁꯤ ꯑꯀꯨꯞ ꯑꯇꯣꯡꯁꯦ, ꯑꯁꯤꯒꯤ ꯑꯃꯨꯛ ꯂꯩꯇꯦꯡ ꯃꯥꯟꯅꯕ꯫ ꯑꯀꯨꯠ ꯑꯇꯣꯡꯁꯦ ꯂꯩꯇꯦꯡ ꯃꯥꯟꯅꯅꯕ ꯁꯦꯝꯃꯛꯄꯅꯦꯕꯀꯣ꯫ ꯂꯝꯕꯤ ꯐꯠꯇꯅ ꯂꯩꯔꯛꯄꯁꯦ ꯆꯍꯤ 3-4, 4-5ꯕꯨ ꯁꯨꯖꯤꯜꯂꯛꯂꯦ ꯍꯥꯏꯇꯥꯔꯦ꯫ ꯑꯗꯣ ꯁꯦꯡꯕꯅꯤ ꯁꯦꯡꯕꯅꯤ ꯍꯥꯏꯕꯗ ꯑꯗꯨꯝ ꯁꯦꯝꯃꯛꯇ꯭ꯔꯦ꯫ MLAꯅ ꯌꯦꯡꯁꯤꯟꯕꯤꯗꯕ ꯍꯥꯏꯇꯥꯔꯦ꯫ ꯑꯩꯈꯣꯏ ꯈꯨꯟꯖꯥꯁꯤꯡꯗꯗꯤ ꯃꯣꯏꯗ ꯑꯩꯈꯣꯏꯅ ꯄ꯭ꯔꯄꯣꯁ ꯇꯧꯋꯤ, ꯑꯗꯣ ꯃꯣꯏꯅ ꯊꯋꯥ ꯁꯥꯕꯤꯗꯕ ꯍꯥꯏꯇꯥꯔꯦ꯫ ꯌꯥꯝ ꯆꯥꯎꯕ ꯑꯃꯅ ꯑꯩꯈꯣꯏꯒꯤ ꯊꯥꯡꯒꯁꯤ ꯏꯁꯤꯡꯅ, ꯂꯣꯛꯇꯥꯛ ꯄꯥꯠꯀꯤ ꯏꯁꯤꯡꯅ ꯄꯨꯡꯀꯣꯏ ꯀꯣꯏꯁꯜꯂꯒꯗꯤ ꯂꯩ, ꯑꯗꯨꯕꯨ ꯃꯐꯝ ꯑꯁꯤꯗ ꯏꯁꯤꯡ ꯌꯥꯝꯅ ꯃꯔꯥꯡ ꯀꯥꯏꯅ ꯂꯩꯖꯕ ꯇꯥꯔꯒꯁꯨ, ꯁꯦꯐ ꯗ꯭ꯔꯤꯡꯀꯤꯡ ꯋꯥꯇꯔ, ꯊꯛꯄꯗ ꯍꯛꯆꯥꯡ ꯁꯣꯏꯗꯕ ꯏꯁꯤꯡꯗꯨꯗꯤ ꯇꯣꯇꯤꯒꯤ ꯄꯥꯏꯞꯂꯥꯏꯟꯁꯤꯗꯤ ꯂꯩꯇꯕꯅ ꯃꯔꯝ ꯑꯣꯏꯗꯨꯅ, ꯑꯗꯒꯤ ꯑꯩꯈꯣꯏꯒꯤ ꯋꯥꯇꯔ ꯁꯄ꯭ꯂꯥꯏ ꯂꯩꯕ ꯇꯥꯔꯒꯁꯨ ꯏꯁꯤꯡ ꯄꯤꯕꯤꯗꯕꯅ ꯁ꯭ꯋꯥꯏꯁꯤꯗ ꯏꯁꯤꯡꯁꯤ ꯌꯥꯝ ꯋꯥꯅ ꯂꯩ ꯍꯥꯏ꯫ ꯃꯁꯤ ꯀꯗꯥꯏ ꯐꯥꯎꯕ ꯆꯨꯝꯒꯦ, ꯀꯃꯥꯏꯅ ꯇꯧꯖꯥꯠꯅꯣ? ꯆꯨꯝꯃꯤ, ꯆꯨꯝꯃꯤ꯫ ꯑꯗꯨ ꯁꯔꯀꯥꯔꯅ ꯑꯩꯈꯣꯏꯗ ꯀꯩꯅꯣ ꯅꯥꯗ ꯌꯦꯛꯇꯅꯕ ꯑꯩꯈꯣꯏ ꯂꯣꯛꯇꯥꯛ ꯄꯥꯠꯀꯤ ꯏꯁꯤꯡꯁꯤꯗꯤ ꯁꯦꯡꯗꯤ ꯁꯦꯡꯗ꯭ꯔꯦ꯫ ꯑꯗꯣ ꯉꯝꯅꯕ ꯍꯥꯏꯅ ꯑꯩꯈꯣꯏ ꯊꯛꯏꯀꯣ꯫ ꯑꯩꯈꯣꯏ ꯐꯤꯖꯤꯒꯤ ꯍꯥꯏꯔꯒ ꯈꯣꯠꯂꯒ ꯑꯩꯈꯣꯏ ꯂꯨꯝꯊꯣꯛꯑꯒ ꯊꯛꯆꯩ꯫ ꯑꯗꯣ ꯁꯔꯀꯥꯔꯒꯤ ꯃꯥꯏꯀꯩꯗꯒꯤ ꯑꯩꯈꯣꯏꯅ ꯄꯥꯝꯖꯕꯗꯤ ꯂꯩꯀꯥꯏ, ꯃꯌꯥꯏ ꯂꯩꯀꯥꯏ ꯑꯁꯤ ꯀꯩꯅꯣ ꯍꯦꯟꯄꯝ ꯑꯅꯤ ꯑꯍꯨꯝꯗꯤ ꯑꯗꯨꯝ ꯊꯝꯐꯝ ꯊꯣꯛꯑꯦꯕ꯫ ꯑꯩꯈꯣꯏꯒꯤ ꯁꯉꯥꯏ ꯐꯦꯁꯇꯤꯚꯦꯜꯁꯨ ꯂꯥꯛꯇꯣꯔꯦ꯫ ꯂꯥꯛꯇꯣꯔꯦ꯫ ꯑꯗꯨꯒ ꯏꯅꯛ ꯅꯛꯄꯁꯤꯗ ꯑꯩꯈꯣꯏ ꯁꯦꯟꯗ꯭ꯔꯥ ꯇꯨꯔꯤꯁ ꯍꯣꯝꯁꯨ ꯂꯩꯔꯦ꯫ ꯂꯝ ꯀꯣꯏꯕ ꯃꯤꯁꯨ ꯌꯥꯝ ꯂꯥꯛꯇꯣꯔꯤ꯫ ꯑꯩꯈꯣꯏꯒꯤ ꯃꯅꯤꯄꯨꯔꯒꯤ ꯑꯣꯏꯕ, ꯃꯄꯥꯟꯗꯒꯤ ꯑꯣꯏꯕ ꯃꯤ ꯃꯌꯥꯝ ꯂꯥꯛꯑꯒ ꯌꯦꯡꯗꯣꯏꯅꯤ꯫ ꯃꯗꯨꯒꯤ ꯁꯉꯥꯏ ꯐꯦꯁꯇꯤꯚꯦꯜ ꯂꯥꯛꯄꯒꯤ ꯅꯠꯇ꯭ꯔꯒ ꯂꯝ ꯀꯣꯏꯕ ꯃꯤ ꯃꯌꯥꯝ ꯂꯥꯛꯄꯒꯤ ꯀꯥꯟꯅꯕꯁꯦ ꯐꯪꯕ꯭ꯔꯥ, ꯀꯃꯥꯏꯅ ꯇꯧꯕ? ꯃꯁꯤ ꯇꯉꯥꯏ ꯐꯗꯅ ꯁꯉꯥꯏ ꯐꯦꯁꯇꯤꯚꯦꯜꯁꯤꯗꯤ ꯑꯩꯈꯣꯏꯒꯤ ꯂꯋꯥꯏ ꯊꯋꯥꯏꯗ ꯁꯉꯥꯏ ꯐꯦꯁꯇꯤꯚꯦꯜ ꯇꯧꯕꯤꯗ꯭ꯔꯦ꯫ ꯆꯥꯎꯈꯠꯂꯕ ꯃꯐꯝꯗ ꯁꯉꯥꯏ ꯐꯦꯁꯇꯤꯚꯦꯜ ꯇꯧꯕꯤꯕꯅꯤꯅ, ꯍꯥꯏꯗꯤ ꯁꯉꯥꯏ ꯐꯦꯁꯇꯤꯚꯦꯜꯁꯦ ꯂꯋꯥꯏ ꯊꯋꯥꯏꯗ ꯇꯧꯕ ꯇꯥꯔꯒꯗꯤ ꯁꯦꯝꯒꯠꯂꯤꯕꯁꯦ ꯂꯋꯥꯏ ꯊꯋꯥꯏꯁꯦ ꯐꯖꯕꯒꯤ ꯑꯗꯨꯝ ꯍꯦꯟꯒꯠꯂꯛꯀꯅꯦꯕ꯫ ꯍꯥꯟꯅ ꯐꯖꯔꯤ ꯃꯐꯝꯗꯨꯅ ꯏꯝꯐꯥꯜꯗ ꯑꯗꯨꯝ ꯁꯉꯥꯏ ꯐꯦꯁꯇꯤꯚꯦꯜ ꯇꯧꯔꯕꯅꯤꯅ ꯂꯋꯥꯏꯁꯦ ꯑꯗꯨꯝ ꯃꯣꯠꯇꯅ ꯂꯩꯕ ꯇꯥꯕꯅꯦ꯫ ꯑꯗꯨ ꯃꯈꯣꯏꯗꯤ ꯂꯦꯝꯍꯧꯕ ꯈꯔ ꯑꯩꯈꯣꯏꯒꯤ ꯑꯇꯣꯞꯄ ꯑꯩꯈꯣꯏ ꯚꯤꯖꯤꯇꯔ ꯂꯥꯛꯄꯁꯤꯡꯅꯀꯣ, ꯁꯦꯟꯗ꯭ꯔꯥꯕꯨ ꯑꯃꯨꯛꯇꯪ ꯈꯪꯗ꯭ꯔꯤꯕ, ꯄꯥꯎꯗꯤ ꯇꯥꯖꯕꯀꯣ, ꯑꯗꯨꯗ ꯈꯔ ꯂꯥꯛꯄꯗꯨ ꯅꯠꯇꯅ ꯑꯇꯩꯗꯤ ꯂꯥꯛꯇꯦ꯫ ꯈꯔ ꯑꯈꯪꯕ ꯀꯥꯡꯕꯨꯅ ꯍꯥꯏꯔꯤꯕ ꯃꯐꯝ ꯑꯁꯤꯗ ꯂꯝ ꯀꯣꯏꯕ ꯑꯣꯏꯅ ꯂꯥꯛꯄ ꯅꯠꯇꯅ ꯃꯤ ꯑꯇꯣꯞꯄꯗꯤ ꯂꯥꯛꯄ ꯂꯩꯇꯦ꯫ ꯃꯔꯝ ꯑꯗꯨꯅ ꯑꯩꯈꯣꯏꯒꯤ ꯁꯉꯥꯏ ꯐꯦꯁꯇꯤꯚꯦꯜꯒꯨꯝꯕꯁꯤ ꯍꯥꯏꯔꯤꯕ ꯑꯔꯥꯞꯄ ꯃꯐꯝ, ꯑꯩꯈꯣꯏꯒꯤ ꯇꯨꯔꯤꯁꯀꯤ ꯌꯥꯝ ꯆꯥꯎꯕ ꯗꯦꯁꯇꯤꯅꯦꯁꯟ ꯑꯣꯏꯔꯤꯕ ꯃꯐꯝ ꯑꯁꯤꯗ ꯇꯧꯕꯤꯕ ꯇꯥꯔꯒꯗꯤ ꯁ꯭ꯋꯥꯏꯒꯤ ꯃꯐꯝꯁꯤꯁꯨ ꯀꯥ ꯍꯦꯟꯅ ꯆꯥꯎꯈꯠꯀꯅꯤ, ꯑꯗꯨꯒ ꯑꯀꯣꯏꯕꯗ ꯂꯩꯔꯤꯕ ꯃꯤꯌꯥꯝꯗꯁꯨ ꯃꯗꯨꯒꯤ economic, social and cultural, also political benefit ꯈꯔꯗꯤ ꯐꯪꯒꯅꯤ ꯍꯥꯏꯕꯒꯤ ꯃꯃꯤꯗꯤ ꯑꯗꯨꯃꯛ ꯇꯥꯔꯦ꯫ ꯂꯩꯀꯥꯏꯒꯤ ꯋꯥꯀꯠ꯫ ꯇꯥꯃꯣ, ꯁ꯭ꯋꯥꯏꯁꯦ ꯑꯩꯈꯣꯏ ꯊꯥꯡꯒꯒꯤ ꯀꯔꯤ ꯂꯩꯀꯥꯏ ꯍꯥꯏꯗꯣꯏꯅꯣ? ꯊꯥꯡꯒ ꯃꯁꯤ ꯇꯣꯡꯕ꯭ꯔꯝ꯫ ꯁꯤꯅ ꯇꯣꯡꯕ꯭ꯔꯝ, ꯁꯤꯅ ꯃꯣꯏꯔꯥꯡꯊꯦꯝ꯫ ꯂꯝꯕꯤ ꯊꯣꯡꯗꯤ ꯑꯩꯈꯣꯏ ꯏꯆꯤꯟ ꯏꯅꯥꯎꯁꯤꯡꯅ ꯂꯥꯛꯄꯗꯁꯨ ꯎꯔꯝꯃꯅꯤ, ꯂꯝꯕꯤ ꯊꯣꯡꯗꯤ ꯑꯁꯨꯛꯀꯤ ꯃꯇꯤꯛ ꯐꯠꯇ꯭ꯔꯦ꯫ ꯃꯁꯤ ꯆꯠꯄ ꯌꯥꯕ ꯂꯝꯕꯤ ꯑꯣꯏꯗ꯭ꯔꯦ ꯍꯥꯏꯕ ꯇꯥꯔꯦꯀꯣ꯫ ꯑꯗꯨꯒ ꯏꯁꯤꯡꯁꯤꯁꯨ ꯑꯩꯈꯣꯏ ꯂꯣꯛꯇꯥꯛꯅ ꯀꯣꯏꯁꯤꯜꯂꯒ ꯏꯁꯤꯡ ꯃꯔꯛꯇꯗꯤ ꯂꯩꯌꯦ, ꯑꯗꯨꯕꯨ ꯊꯛꯅꯕ ꯑꯐꯕ ꯏꯁꯤꯡ ꯐꯪꯕ ꯉꯝꯗꯦ꯫ ꯑꯗꯨꯒ ꯑꯩꯈꯣꯏ ꯒꯚꯔꯟꯃꯦꯟꯠꯅ ꯂꯥꯏꯔꯤꯛ ꯂꯥꯏꯁꯨꯒꯤ ꯃꯥꯏꯀꯩꯗꯁꯨ ꯅꯤꯡꯊꯤꯖꯅ ꯌꯦꯡꯁꯤꯟꯕꯤꯗꯦ꯫ ꯑꯔꯥꯎꯟ ꯃꯤ 20,000ꯃꯨꯛ ꯂꯩꯕ ꯖꯒꯥꯁꯤꯗ ꯍꯥꯏ ꯁ꯭ꯀꯨꯜ ꯑꯃꯈꯛ ꯂꯩ ꯍꯥꯏꯕ ꯇꯥꯔꯦ꯫ ꯃꯊꯛꯇ ꯂꯩꯁꯤ ꯑꯣꯏꯗꯣꯏꯔꯣ ꯍꯥꯏ ꯁ꯭ꯀꯨꯜꯁꯦ? ꯃꯁꯤꯗꯤ ꯄ꯭ꯔꯥꯏꯚꯦꯠ ꯁ꯭ꯀꯨꯜꯅꯦ ꯁꯤꯗꯤ꯫ ꯑꯗꯨꯅ ꯒꯚꯔꯟꯃꯦꯟꯠꯀꯤ ꯁꯥꯏꯠꯇꯒꯤꯗꯤ ꯑꯩꯈꯣꯏ ꯁꯤꯗ ꯄꯤꯕ ꯌꯥꯕ, ꯇꯧꯕ ꯌꯥꯕ ꯆꯥꯎꯈꯠ ꯊꯧꯔꯥꯡꯁꯦ ꯍꯧꯖꯤꯛ ꯐꯥꯎꯕꯗꯤ ꯃꯃꯤ ꯇꯥꯗꯦ ꯍꯥꯏꯕ ꯇꯥꯔꯦ꯫ ꯄ꯭ꯔꯥꯏꯃꯥꯔꯤ ꯑꯩꯈꯣꯏ ꯁ꯭ꯀꯨꯜꯒꯨꯝꯕ ꯅꯠꯇ꯭ꯔꯒ ꯍꯥꯏ ꯁ꯭ꯀꯨꯜꯒꯨꯝꯕ ꯒꯚꯔꯟꯃꯦꯟꯠ ꯀꯩꯝ ꯂꯩꯇꯦ? ꯃꯁꯤ ꯂꯩꯌꯦ, ꯄꯦꯔꯥꯂꯥꯏꯁ ꯂꯣꯏ ꯑꯣꯏ꯫ ꯑꯣꯀꯦ, ꯑꯝꯇ ꯐꯪꯁꯟ ꯇꯧꯗꯦ? ꯐꯪꯁꯟ ꯇꯧꯋꯦ, ꯇꯧꯕꯒꯨꯝ ꯇꯧꯗꯕꯒꯨꯝ ꯍꯥꯏꯇꯥꯔꯦ꯫ ꯃꯁꯤ ꯑꯩꯈꯣꯏꯒꯤ ꯀꯣꯃꯥꯗ ꯂꯩꯕ ꯑꯅꯥꯕꯒꯨꯝ ꯍꯥꯏꯕ ꯇꯥꯔꯦ꯫ ꯑꯗꯨꯒ ꯁ꯭ꯋꯥꯏ ꯆꯪꯉꯛꯄꯗ ꯍꯥꯏꯇꯥꯔꯦꯅꯦꯀꯣ, ꯁꯦꯟꯗ꯭ꯔꯥ ꯀꯨꯝꯊꯔꯛꯄ ꯑꯗꯨꯗꯒꯤꯅ ꯂꯝꯕꯤ ꯁꯦꯝꯕꯗꯤ ꯍꯧꯔꯦ꯫ ꯑꯩꯈꯣꯏꯒꯤ ꯕꯥꯂꯨ ꯁꯤꯡꯒꯜ ꯅꯨꯡ ꯂꯩꯉꯣꯏ ꯍꯩꯗꯣꯛꯄꯗꯣ ꯍꯧꯔꯦ꯫ ꯁ꯭ꯋꯥꯏꯗꯗꯤ ꯑꯗꯨꯒꯤ ꯌꯧꯔꯣꯏꯗꯕ ꯖꯥꯠꯂꯥ ꯀꯩꯅꯣ? ꯃꯗꯨ ꯆꯤꯡꯂꯛ ꯐꯥꯎꯕꯒꯤ ꯑꯩꯈꯣꯏ ꯁꯤ ꯊꯣꯡ ꯑꯃ ꯂꯩꯒꯅꯤꯀꯣ꯫ ꯑꯗꯨ ꯐꯥꯎꯒꯤ ꯃꯔꯛꯁꯤ ꯌꯧꯒꯅꯤ ꯍꯥꯏꯕꯒꯤꯗꯤ ꯄ꯭ꯂꯥꯟꯅꯤ꯫ ꯑꯗꯨꯕꯨ ꯈꯪꯗꯦ, ꯒꯚꯔꯟꯃꯦꯟꯠꯅ ꯇꯧꯅꯤ ꯍꯥꯏꯔꯒ ꯇꯧꯗꯕꯁꯦ ꯈꯔ ꯈꯔ ꯆꯥꯏꯔꯒ, ꯎꯠ ꯆꯥꯏꯔꯒ ꯑꯗꯨꯝ ꯇꯣꯛꯄ ꯉꯥꯛꯇꯅꯤꯅ꯫ ꯃꯃꯥꯡꯗꯁꯨ ꯁꯨꯃꯥꯏꯅ ꯅꯨꯡ ꯂꯩꯉꯣꯏ ꯆꯥꯏꯈꯤꯕꯁꯦ ꯌꯥꯝ ꯌꯥꯎꯏ ꯍꯥꯏꯌꯦꯕ꯫ ꯆꯥꯏꯔꯒ ꯅꯨꯡ ꯀꯥꯞꯊꯣꯛꯄ ꯂꯣꯏꯔꯀꯥꯟꯗꯅꯦ ꯑꯃꯨꯛ, ꯏꯔꯥꯡ ꯍꯧꯔꯀꯥꯟꯗꯅꯦ ꯑꯃꯨꯛ ꯇꯧꯔꯛꯏꯁꯦ꯫ ꯆꯠꯊꯣꯛ ꯆꯠꯁꯤꯟꯗ ꯑꯗꯨꯝ ꯈꯨꯗꯣꯡꯆꯥꯗꯕꯗꯤ ꯃꯥꯌꯣꯛꯅꯔꯤ꯫ ꯑꯗꯨ ꯒꯥꯔꯤꯒꯤꯗꯤ ꯑꯗꯨꯝ ꯁꯔꯚꯤꯁ ꯐꯖꯅ ꯇꯧꯏ꯫ ꯒꯥꯔꯤꯒꯤꯗꯤ ꯑꯗꯨꯝ ꯁꯔꯚꯤꯁ ꯐꯖꯅ ꯇꯧꯔꯤ, ꯂꯝꯕꯤꯁꯤꯅꯦ ꯃꯔꯨ ꯑꯣꯏꯅ ꯅꯨꯡꯉꯥꯏꯇ꯭ꯔꯤꯁꯦ꯫ ꯑꯩꯈꯣꯏ ꯆꯠꯅꯒꯗꯕ ꯒꯥꯔꯤ ꯇꯣꯡꯉꯒ ꯂꯩꯕ ꯃꯌꯥꯝ ꯌꯥꯎꯅꯔꯦ꯫ ꯀꯥꯏ ꯀꯥꯏ ꯆꯠꯅꯗꯣꯏꯅꯣ ꯃꯌꯥꯝꯁꯤꯕꯣ? ꯕꯣꯜ ꯁꯥꯟꯅꯕ ꯆꯠꯈꯤꯗꯣꯔꯤ ꯕꯤꯁꯅꯨꯄꯨꯔꯗ꯫ ꯇꯨꯔꯅꯥꯃꯦꯟ ꯁꯥꯟꯅꯗꯣꯏꯔꯣ, ꯆꯨꯝꯅ ꯁꯨꯝ ꯄꯩꯁꯥ ꯊꯥꯅꯔꯒ ꯁꯤꯡꯅꯩꯔꯣ? ꯐ꯭ꯔꯦꯟꯂꯤ ꯃꯦꯆ ꯁꯥꯟꯅꯕꯅꯤ꯫ ꯑꯗꯨꯕꯨ ꯁꯥꯟꯅꯔꯣꯏꯁꯤꯡꯒꯤꯗꯃꯛꯇ ꯄꯨꯛꯅꯤꯡ ꯊꯧꯒꯠꯅꯕ ꯀ꯭ꯂꯕꯀꯨꯝꯕ ꯂꯩꯕ꯭ꯔꯥ? ꯏꯁꯥꯅ ꯑꯣꯏꯅ ꯄꯩꯁꯥ ꯄꯨꯊꯣꯛꯅꯔꯒ, ꯈꯥꯏꯒꯠꯅꯔꯒ, ꯕꯣꯜ ꯂꯩꯔꯒ, ꯌꯨꯅꯤꯐꯣꯔꯝ ꯂꯩꯔꯒ ꯁꯥꯟꯅꯩꯔꯥ? ꯀꯃꯥꯏꯅ ꯇꯧꯔꯤꯅꯣ? ꯑꯩꯈꯣꯏ ꯑꯅꯧꯕ ꯀ꯭ꯂꯕ ꯑꯣꯏꯅ ꯁꯥꯒꯠꯅꯕ ꯇꯧꯔꯤ꯫ FC ꯊꯥꯡꯒ ꯍꯥꯏꯅ ꯁꯥꯟꯅꯕ ꯇꯧꯔꯤ꯫ ꯍꯧꯖꯤꯛ ꯐꯥꯎꯕꯒꯤ ꯑꯣꯏꯅꯗꯤ ꯊꯥꯡꯒꯁꯤꯗꯗꯤ ꯁ꯭ꯇꯦꯠꯀꯤ ꯊꯥꯛꯇ, ꯑꯗꯨꯒ ꯀꯩꯅꯣꯒꯤ ꯊꯥꯛꯇ, ꯅꯦꯁꯅꯦꯜꯒꯤ ꯊꯥꯛꯇ ꯁꯥꯟꯅꯕ ꯄ꯭ꯂꯦꯌꯔꯗꯤ ꯂꯩꯇꯔꯤ꯫ ꯑꯗꯨꯕꯨ ꯍꯧꯖꯤꯛ ꯑꯩꯈꯣꯏꯒꯤ ꯇꯥꯛꯄꯤ ꯇꯝꯕꯤꯔꯤꯕ ꯑꯣꯖꯥꯁꯦ ꯑꯩꯈꯣꯏ ꯊꯥꯡꯒ ꯃꯅꯨꯡꯗꯒꯤꯅꯤ, ꯊꯥꯡꯒꯗꯒꯤꯅꯤ꯫ ꯑꯇꯣꯞꯄ ꯑꯥꯎꯠꯁꯥꯏꯗꯇꯒꯤ ꯂꯥꯛꯑꯒ ꯇꯥꯛꯄꯤ ꯇꯝꯕꯤꯕ ꯅꯠꯇꯦ꯫ ꯑꯗꯨꯒ ꯄ꯭ꯂꯦꯒ꯭ꯔꯥꯎꯟꯁꯤꯁꯨ ꯈꯤꯇꯪ ꯃꯇꯤꯛ ꯆꯥꯕ ꯋꯥꯠꯂꯦ ꯍꯥꯏꯇꯥꯔꯦ꯫ ꯍꯥꯏꯗꯤ ꯃꯐꯝ ꯖꯒꯥꯁꯦ ꯄ꯭ꯂꯦꯒ꯭ꯔꯥꯎꯟ ꯑꯆꯧꯕ ꯑꯣꯏꯕ ꯂꯩꯇꯕ ꯍꯥꯏꯇꯥꯔꯦꯅꯦ꯫ ꯑꯗꯨꯅ ꯑꯩꯈꯣꯏꯒꯤ ꯀꯤꯠꯇ ꯑꯣꯏꯁꯅꯨ, ꯗꯥꯏꯠꯇ ꯑꯣꯏꯁꯅꯨ, ꯏꯁꯥꯅ ꯂꯣꯏꯅ ꯀꯩꯅꯣ ꯇꯧꯖꯔꯦ, ꯍꯣꯠꯅꯖꯔꯦ ꯍꯥꯏꯇꯥꯔꯦꯅꯦ꯫ ꯀ꯭ꯂꯕꯅ ꯑꯃꯗꯤ ꯑꯇꯣꯞꯄ ꯁꯥꯏꯠꯀꯤ ꯃꯤꯁꯤꯡꯅ ꯃꯇꯦꯡ ꯄꯥꯡꯕꯤꯔꯛꯄꯗ ꯍꯧꯖꯤꯛ ꯐꯥꯎꯕꯒꯤꯗꯤ ꯀꯩꯝꯇ ꯂꯩꯇ꯭ꯔꯤ ꯍꯥꯏꯇꯥꯔꯦ꯫ ꯑꯩꯈꯣꯏ MLAꯒꯤ ꯁꯥꯏꯠꯇꯒꯤꯁꯨ ꯑꯩꯈꯣꯏ ꯁꯥꯟꯅꯔꯣꯏ ꯃꯌꯥꯝꯁꯦ ꯄꯨꯛꯅꯤꯡ ꯊꯧꯒꯠꯅꯕ ꯀꯥꯏꯗꯅ ꯁꯦꯝꯕꯤꯔꯛꯄ, ꯏꯚꯟ ꯒ꯭ꯔꯥꯎꯟꯗ ꯑꯣꯏꯔꯁꯨ ꯁꯦꯝꯕꯤꯔꯛꯄ ꯈꯣꯠꯄ ꯀꯩꯝ ꯂꯩꯇ꯭ꯔꯤ? ꯍꯧꯖꯤꯛ ꯐꯥꯎꯕꯒꯤꯗꯤ ꯀꯩꯝꯇ ꯂꯩꯇꯔꯤ ꯍꯥꯏꯖ ꯇꯥꯔꯦ꯫ ꯍꯧꯖꯤꯛ ꯐꯥꯎꯒꯤ ꯑꯣꯏꯅꯗꯤ ꯀꯩꯝꯇ ꯂꯩꯇ꯭ꯔꯤ, ꯑꯗꯨꯕꯨ ꯄꯔꯍꯦꯞꯁ ꯁꯤꯒꯤ ꯚꯤꯗꯤꯑꯣꯁꯤ ꯌꯦꯡꯕ ꯃꯇꯨꯡꯗ ꯄ꯭ꯂꯦꯒ꯭ꯔꯥꯎꯟ ꯑꯅꯧꯕ ꯑꯃ ꯁꯥꯕꯤꯔꯛꯄ, ꯀ꯭ꯂꯕ ꯑꯃ ꯅꯤꯡꯊꯤꯅ ꯂꯤꯡꯕꯤꯔꯛꯄ, ꯑꯗꯨꯒ ꯁꯥꯟꯅꯔꯣꯏꯁꯤꯡꯒꯤꯗꯃꯛꯇ ꯁ꯭ꯄꯦꯁꯦꯜ ꯄꯦꯀꯦꯖꯅꯒꯨꯝꯕ ꯊꯥꯕꯤꯔꯛꯇꯨꯅ ꯂꯩꯀꯥꯏꯁꯤꯗ ꯁ꯭ꯄꯣꯔꯠꯁꯀꯤ ꯂꯝꯗ ꯈꯔ ꯃꯈꯩ ꯈꯨꯃꯥꯡ ꯆꯥꯎꯁꯤꯜꯍꯟꯕ, ꯑꯦꯖꯨꯀꯦꯁꯟ ꯈꯛꯇ ꯅꯠꯇꯅ ꯑꯩꯈꯣꯏꯒꯤ ꯁ꯭ꯄꯣꯔꯠꯁꯇꯁꯨ ꯑꯐꯕ ꯁꯥꯟꯅꯔꯣꯏ ꯄꯨꯊꯣꯛꯇꯨꯅ ꯑꯩꯈꯣꯏ ꯂꯝꯗꯝꯁꯤꯒꯤ ꯅꯠꯇ꯭ꯔꯒ ꯃꯅꯤꯄꯨꯔꯒꯤ ꯑꯣꯏꯅ ꯃꯃꯤꯡ ꯂꯩꯕ ꯁꯥꯟꯅꯔꯣꯏ ꯄꯨꯊꯣꯛꯅꯕ ꯍꯣꯠꯅꯔꯛꯄꯒꯤ ꯇꯥꯟꯖꯥ ꯑꯃ ꯂꯧꯔꯛꯄ ꯌꯥꯏ꯫ ꯑꯗꯨꯕꯨ ꯍꯧꯖꯤꯛꯀꯤ ꯑꯣꯏꯅꯗꯤ ꯑꯩꯈꯣꯏ ꯁꯥꯟꯅꯔꯣꯏꯁꯤꯡ ꯑꯁꯤꯅ ꯃꯁꯥꯒꯤ ꯂꯩꯖꯕ ꯈꯔ ꯑꯗꯨ ꯄꯨꯊꯣꯛꯑꯒ, ꯑꯗꯨꯒ ꯃꯔꯨꯑꯣꯏꯅ ꯃꯁꯥꯒꯤ ꯊꯋꯥꯏ ꯌꯥꯎꯕ, ꯃꯁꯥꯒꯤ ꯄꯥꯝꯖꯕꯗꯨꯅ ꯌꯥꯝ ꯀꯟꯅ ꯍꯣꯠꯅꯗꯅ ꯁꯥꯟꯅꯔꯤ꯫ ꯑꯗꯨꯕꯨ ꯃꯁꯥꯒꯤ ꯄꯥꯝꯖꯕ, ꯃꯁꯥꯒꯤ ꯍꯣꯠꯅꯖꯅꯤꯡꯕꯗꯨ ꯅꯠꯇꯅ ꯃꯐꯝ ꯑꯁꯤꯗ ꯀꯔꯤꯒꯨꯝꯕ ꯃꯈꯜꯒꯤ ꯏꯟꯐ꯭ꯔꯥꯁ꯭ꯇ꯭ꯔꯛꯆꯔ ꯑꯃꯠꯇ ꯂꯩꯇ꯭ꯔꯤ꯫ ꯁꯥꯟꯅꯕꯒꯤ ꯂꯝꯗꯁꯨ, ꯑꯦꯖꯨꯀꯦꯁꯟꯒꯤ ꯂꯝꯗꯁꯨ, ꯂꯝꯕꯤ ꯊꯣꯡꯗꯁꯨ, ꯏꯁꯤꯡ ꯃꯥꯏꯁꯤꯡꯗꯁꯨ ꯃꯐꯝ ꯑꯁꯤ ꯑꯣꯜꯃꯣꯁ ꯗꯤꯐꯪ ꯑꯣꯏꯕꯒꯤ ꯃꯑꯣꯡꯗ ꯂꯩꯔꯤ꯫ ꯃꯅꯤꯄꯨꯔꯒꯤ ꯑꯇꯣꯞꯄ ꯃꯐꯝꯁꯤꯡꯒ ꯌꯦꯡꯅꯔꯨꯔꯒ ꯂꯩꯔꯤꯕ ꯁ꯭ꯀꯨꯜꯒꯤ ꯃꯁꯤꯡ ꯅꯠꯇ꯭ꯔꯒ ꯁ꯭ꯀꯨꯜꯒꯤ ꯁ꯭ꯇꯦꯟꯗꯔꯗꯁꯦ ꯑꯗꯨꯝ ꯌꯥꯔꯦꯅ ꯈꯟꯕꯤꯕ꯭ꯔꯥ? ꯀꯔꯤ ꯍꯥꯏꯕꯤꯅꯤꯡꯉꯤ? ꯃꯁꯤ ꯑꯩꯈꯣꯏꯒꯤ ꯃꯣꯠꯇꯗꯤ, ꯍꯣꯏ, ꯑꯉꯥꯡ ꯀ꯭ꯂꯥꯁ ꯌꯥꯝ ꯍꯦꯟꯅ ꯋꯥꯡꯕ ꯅꯠꯇꯕꯅꯤꯅꯀꯣ, ꯑꯩꯈꯣꯏꯅ ꯑꯗꯨꯝ ꯁ꯭ꯋꯥꯏꯁꯤꯗ ꯂꯩꯔꯤꯕ ꯑꯣꯖꯥꯁꯤꯡꯁꯤꯅ ꯇꯥꯛꯄꯤ ꯇꯝꯕꯤꯕꯗ ꯑꯗꯨꯝ ꯀꯕꯛ ꯀꯕꯛ ꯌꯥꯒꯗ꯭ꯔꯥ ꯍꯥꯏꯅ ꯈꯜꯂꯦ ꯑꯗꯨꯃꯥꯏꯅ꯫ ꯁ꯭ꯀꯨꯜꯗꯤ ꯈꯤꯇꯪ ꯃꯁꯤꯡ ꯌꯥꯝꯍꯟꯅꯤꯡꯕ꯭ꯔꯥ, ꯀꯔꯤ ꯍꯥꯏꯕꯤꯅꯤꯡꯉꯤ? ꯁ꯭ꯀꯨꯜꯁꯦ ꯃꯁꯤꯡ ꯌꯥꯝꯕꯁꯤ ꯑꯉꯥꯡ ꯃꯁꯤꯡ ꯂꯩꯔꯤꯁꯤꯒ ꯍꯥꯏꯔꯗꯤ ꯑꯗꯨꯝ ꯆꯥꯟꯅꯅ ꯂꯩ ꯍꯥꯏꯅ ꯂꯧ ꯇꯥꯏ꯫ ꯑꯗꯨꯒ ꯑꯩꯈꯣꯏꯒꯤ ꯃꯅꯤꯄꯨꯔꯒꯤ ꯑꯇꯣꯞꯄ ꯃꯐꯝꯁꯤꯡ, ꯃꯔꯨꯑꯣꯏꯅ ꯏꯝꯐꯥꯜ ꯚꯦꯂꯤꯗꯗꯤ ꯌꯥꯝ ꯀꯟꯅ ꯑꯩꯈꯣꯏ ꯇ꯭ꯌꯨꯁꯟ ꯆꯠꯄꯒꯤ ꯀꯜꯆꯔꯁꯦ ꯆꯥꯎꯅ ꯂꯩ꯫ ꯁ꯭ꯋꯥꯏꯒꯤꯗꯤ ꯇ꯭ꯌꯨꯁꯟꯁꯦ ꯆꯠꯇ ꯌꯥꯗꯕꯒꯤ ꯀꯝꯄꯜꯁꯟꯗꯣ ꯂꯩꯅꯔꯤꯕ꯭ꯔꯥ, ꯀꯃꯥꯏꯅ ꯇꯧꯕ? ꯇ꯭ꯌꯨꯁꯟ ꯆꯠꯄꯁꯦ ꯑꯗꯨꯝ ꯈꯔ ꯈꯔ ꯂꯣꯏꯅ ꯑꯗꯨꯝ ꯇꯧꯅꯩ ꯑꯌꯥꯝꯕ꯫ ꯅꯨꯡꯇꯤꯒꯤ ꯆꯥꯛ ꯆꯥꯍꯧꯗꯕ ꯌꯥꯗꯕ, ꯑꯗꯨꯃꯥꯏꯅ ꯇ꯭ꯌꯨꯁꯟ ꯆꯠꯍꯧꯗꯕ ꯌꯥꯗꯕꯒꯤ ꯐꯤꯕꯝꯁꯦ ꯂꯩꯔꯤꯕ? ꯃꯥꯅꯦ, ꯃꯥꯅꯦ, ꯑꯗꯨꯃꯥꯏꯅ ꯈꯔ ꯈꯔ ꯑꯗꯨꯝ ꯇꯧꯅꯩ꯫ ꯇ꯭ꯌꯨꯁꯟ ꯀꯜꯆꯔꯁꯤꯃ ꯃꯐꯝꯁꯤꯗꯁꯨ ꯆꯥꯎꯅ ꯂꯩꯔꯤ꯫ ꯃꯐꯝꯁꯤꯗ LCM ꯍꯥꯏꯕ ꯑꯃ, ꯑꯗꯒꯤ ꯑꯥꯏꯗꯤꯌꯦꯜ ꯁ꯭ꯀꯨꯜ ꯍꯥꯏꯕ ꯑꯃ, ꯄ꯭ꯔꯥꯏꯚꯦꯠ ꯁ꯭ꯀꯨꯜ ꯑꯅꯤꯗꯤ ꯌꯥꯝ ꯐꯖꯅ ꯅꯤꯡꯊꯤꯅ ꯃꯊꯧ ꯇꯧꯔꯤ꯫ ꯊꯥꯡꯒꯁꯤ ꯏꯕꯨꯡꯉꯣ ꯈꯔ ꯋꯥꯅꯔꯦꯗ, ꯃꯣꯏ ꯂꯝꯕꯤ ꯊꯤꯡꯕꯅꯦ, ꯑꯗꯒꯤ ꯃꯣꯏ ꯕꯟ ꯇꯧꯕꯅꯦ꯫ ꯊꯥꯡꯒ ꯄꯥꯔꯠ 2ꯒꯤ ꯃꯔꯨꯑꯣꯏꯕ ꯂꯩꯀꯥꯏ ꯑꯃ ꯃꯣꯏꯔꯥꯡꯊꯦꯝ ꯂꯩꯀꯥꯏꯅꯤ꯫ ꯂꯩꯀꯥꯏꯁꯤꯒꯤ ꯑꯩꯈꯣꯏ ꯑꯍꯟ ꯈꯔ ꯊꯦꯡꯅꯖꯔꯦ꯫ ꯑꯍꯟꯁꯤꯡꯗ ꯋꯥꯔꯤ ꯁꯥꯖꯒꯦ꯫ ꯄꯥꯕꯨꯡ, ꯂꯩꯀꯥꯏꯁꯤꯕꯨ ꯅꯠꯇ꯭ꯔꯒ ꯑꯩꯈꯣꯏ ꯊꯥꯡꯒꯁꯤꯕꯨ ꯀꯔꯝ ꯀꯔꯝ ꯄꯥꯜꯂꯤꯒꯦ, ꯀꯃꯥꯏꯅ ꯇꯧꯔꯤꯒꯦ? ꯊꯥꯡꯒꯁꯦ ꯏꯕꯨꯡꯉꯣ, ꯆꯥꯎꯈꯠꯄꯒꯤ ꯀꯩꯅꯣꯁꯤꯗꯤ ꯌꯥꯝ ꯋꯥꯠꯈ꯭ꯔꯦ꯫ ꯋꯥꯇꯔ ꯁꯄ꯭ꯂꯥꯏꯁꯤꯝꯇꯒ, ꯏꯁꯤꯡꯁꯦ ꯑꯁꯤꯝꯇꯒ ꯀꯩꯅꯣ ꯇꯧꯁꯤꯟꯕꯤꯔꯗꯤ ꯑꯁ ꯌꯥꯝ ꯅꯨꯡꯉꯥꯏꯖꯔꯦ ꯑꯩꯈꯣꯏ ꯊꯥꯡꯒꯁꯦ꯫ ꯂꯝꯕꯤ ꯏꯁꯤꯡꯁꯤꯒ ꯐꯪꯉꯒꯗꯤ ꯌꯥꯝ ꯅꯨꯡꯉꯥꯏꯔꯅꯤ꯫ ꯑꯩꯈꯣꯏ ꯁꯨꯝ ꯇꯥꯖꯕꯗ, ꯄꯥꯕꯨꯡ ꯍꯣꯏꯅꯕꯨꯗꯤ ꯗꯥꯏꯔꯦꯛ ꯂꯧꯔꯝꯗꯕꯁꯨ ꯌꯥꯏ, ꯂꯧꯔꯝꯕꯁꯨ ꯌꯥꯏ꯫ ꯑꯩꯈꯣꯏꯒꯤ ꯒꯚꯔꯟꯃꯦꯟꯠꯀꯤ ꯁꯥꯏꯠꯇꯒꯤ ꯊꯥ ꯈꯨꯗꯤꯡꯒꯤ ꯑꯍꯣꯡꯕ ꯃꯃꯟꯗ ꯁꯕꯁꯤꯗꯥꯏꯖ ꯔꯦꯠꯇ ꯑꯩꯈꯣꯏ PDSꯀꯤ ꯄꯣꯠꯂꯝ ꯍꯥꯏꯕ ꯇꯥꯔꯦꯅꯦ, ꯆꯦꯡ, ꯀꯦꯔꯣꯁꯤꯟ ꯑꯃꯗꯤ ꯆꯤꯅꯤꯅꯆꯤꯡꯕ ꯑꯍꯣꯡꯕ ꯃꯃꯟꯗ ꯄꯤꯔꯤꯕꯁꯦ BPL, APL, AAY ꯀꯥꯔꯗꯀꯤ ꯁꯤꯁꯇꯦꯝꯗ ꯂꯩꯀꯥꯏꯁꯤꯗ ꯑꯩꯈꯣꯏ ꯀꯤꯂꯣ 3 3 ꯌꯨꯝꯊꯣꯡ ꯈꯨꯗꯤꯡꯒꯤ ꯑꯣꯏꯅ ꯑꯩꯈꯣꯏ ꯇꯣꯉꯥꯟ ꯆꯥꯔꯕ ꯌꯨꯝꯊꯣꯡꯗ ꯀꯤꯂꯣ 3 3 ꯄꯤ ꯍꯥꯏ꯫ ꯑꯗꯨꯁꯨ ꯆꯥꯡ ꯅꯥꯏꯅ ꯄꯤꯗꯦ꯫ ꯁꯤ ꯆꯨꯝꯕ꯭ꯔꯥ, ꯀꯃꯥꯏꯅ ꯇꯧ? ꯑꯗꯨꯁꯨ ꯑꯁꯦꯡꯕꯅꯦ꯫ ꯑꯗꯣ ꯆꯥꯡ ꯅꯥꯏꯅꯕꯨ ꯀꯩꯅꯣ ꯇꯧꯗ꯭ꯔꯦꯗ꯫ ꯑꯗꯣ ꯍꯣꯏ, ꯈꯔ ꯈꯔꯕꯨꯗꯤ ꯑꯗꯨꯝ ꯐꯪꯉꯦ꯫ ꯊꯥ ꯊꯥꯒꯤ ꯑꯗꯨꯝ ꯈꯔꯕꯨꯗꯤ ꯑꯗꯨꯝ ꯐꯪꯉꯦ꯫ ꯊꯥ ꯈꯨꯗꯤꯡꯒꯤꯕꯨ ꯂꯥꯛꯄ꯭ꯔꯥ? ꯆꯦꯡꯗꯤ ꯊꯥ ꯈꯨꯗꯤꯡꯒꯤ ꯂꯥꯛꯇꯦ꯫ ꯊꯥ 2-3 ꯃꯅꯨꯡꯗ ꯑꯃꯨꯛꯀ ꯂꯥꯛꯄ꯫ ꯀꯦꯔꯣꯁꯤꯟꯗꯤ ꯊꯥ ꯈꯨꯗꯤꯡꯒꯤ ꯑꯗꯨꯝ ꯂꯥꯛꯏ꯫ ꯆꯤꯅꯤꯗꯤ ꯂꯥꯛꯀꯗꯕ ꯀꯌꯥꯝ? ꯑꯁ, ꯆꯤꯅꯤꯗꯤ ꯁꯨꯡꯂꯥꯛꯄꯨ ꯂꯥꯛꯇ꯭ꯔꯦꯗ꯫ ꯆꯤꯅꯤꯗꯤ ꯃꯁꯛ ꯎꯈꯤꯗꯕ? ꯑꯁ, ꯃꯁꯛ ꯎꯗ ꯀꯨꯏꯔꯦ꯫ ꯂꯩꯀꯥꯏꯒꯤ ꯋꯥꯀꯠ꯫ ꯄꯣꯁ ꯇꯥꯔꯦ꯫ ꯃꯁꯤ ꯑꯩꯈꯣꯏꯅ ꯇꯣꯏꯅ ꯇꯣꯏꯅ ꯍꯪꯖꯕ ꯀ꯭ꯋꯦꯁꯆꯟ, "Where is the road?" ꯂꯝꯕꯤ ꯀꯗꯥꯏꯗ ꯂꯩꯈ꯭ꯔꯒꯦ ꯍꯥꯏꯕꯗꯨ ꯃꯐꯝꯁꯤꯗꯁꯨ ꯑꯗꯨꯝ ꯍꯪꯕ ꯌꯥꯔꯦ꯫ ꯂꯝꯕꯤ ꯂꯩꯇ꯭ꯔꯦ, ꯄꯣꯠꯍꯣꯜ ꯉꯥꯛꯇ ꯉꯥꯏꯔꯦ꯫ ꯑꯩꯈꯣꯏ ꯂꯝꯕꯤꯁꯤꯒꯤ ꯑꯣꯏꯅꯗꯤ ꯑꯌꯥꯝꯕ ꯃꯇꯝꯗ ꯈꯨꯗꯣꯡꯆꯥꯗꯕ ꯃꯌꯥꯝ ꯂꯩꯔꯦ꯫ ꯑꯩꯈꯣꯏꯒꯤ ꯊꯦꯡꯅꯔꯤꯕ ꯁꯦꯟꯗ꯭ꯔꯥ ꯂꯝꯕꯤ, ꯊꯥꯡꯒ ꯂꯝꯕꯤ, ꯑꯗꯒꯤ ꯃꯅꯨꯡꯂꯣꯝꯗꯁꯨ ꯑꯩꯈꯣꯏꯒꯤ ꯌꯥꯝ ꯅꯨꯡꯉꯥꯏꯇꯕ ꯆꯤꯡꯒꯤ ꯂꯝꯕꯤꯁꯨ ꯑꯣꯏꯕꯅꯤꯅ ꯁꯨꯝꯕ ꯈꯨꯗꯣꯡꯊꯤꯕ ꯌꯥꯝ ꯊꯦꯡꯅꯩ ꯑꯩꯈꯣꯏ ꯊꯥꯡꯒꯗ꯫ ꯂꯝꯕꯤꯁꯦ ꯃꯔꯥꯛ ꯄꯤꯛꯄꯗ ꯅꯠꯇꯅ ꯂꯝꯕꯤꯁꯦ ꯄꯨꯡꯀꯥꯏ ꯀꯥꯏꯔꯦ, ꯄꯨꯡꯇꯣꯏ ꯇꯣꯏꯔꯦꯕ, ꯂꯝꯕꯤ ꯂꯩꯇ꯭ꯔꯦ꯫ ꯑꯧ, ꯑꯩꯈꯣꯏ ꯈꯤꯇꯪ ꯆꯥꯎꯊꯣꯛꯍꯜꯂꯒ ꯑꯗꯒꯤ ꯐꯖꯅ ꯁꯦꯝꯕꯤꯕ ꯑꯣꯏꯇꯥꯔꯒꯗꯤ ꯌꯥꯝ ꯍꯦꯟꯅ ꯑꯃꯨꯛ ꯍꯦꯟꯅ ꯅꯨꯡꯉꯥꯏꯒꯗ꯭ꯔꯥ ꯈꯜꯂꯤ꯫ ꯁꯦꯝꯕꯤꯈꯤꯕꯁꯤ ꯆꯍꯤ 5ꯒꯤ ꯃꯃꯥꯡꯗ ꯑꯣꯏꯔ ꯃꯥꯜꯂꯦ꯫ ꯍꯧꯖꯤꯛ ꯐꯥꯎꯗꯤ ꯑꯥꯐꯇꯔ 5 ꯌꯔꯁ, ꯍꯧꯖꯤꯛ ꯆꯍꯤ 5 ꯍꯦꯟꯖꯜꯂꯛ ꯐꯥꯎꯕꯗ ꯁꯦꯝꯕꯒꯤ ꯃꯃꯤ ꯇꯥꯗ꯭ꯔꯤ꯫ ꯑꯗꯨꯕꯨ ꯑꯩ ꯁꯨꯝ ꯇꯥꯖꯕꯗ ꯁ꯭ꯋꯥꯏꯗ ꯄ꯭ꯔꯥꯏꯃꯥꯔꯤ ꯍꯦꯜꯊ ꯁꯦꯟꯇꯔ ꯑꯃꯁꯨ ꯂꯩ ꯍꯥꯏ꯫ ꯄ꯭ꯔꯥꯏꯃꯥꯔꯤ ꯍꯦꯜꯊ ꯁꯦꯟꯇꯔꯁꯤ ꯅꯤꯡꯊꯤꯅ ꯃꯊꯧ ꯇꯧꯔꯤꯕ꯭ꯔꯥ, ꯀꯃꯥꯏꯅ ꯇꯧꯔꯤꯖꯥꯠꯅꯣ? ꯐꯖꯅ ꯇꯧꯋꯤ꯫ ꯄꯥꯕꯨꯡ, ꯀꯩ ꯂꯩꯕꯤꯗꯣꯏꯅꯣ? ꯀ꯭ꯋꯥ ꯂꯩꯔꯤꯔꯣ? ꯀ꯭ꯋꯥꯅꯤ꯫ ꯊꯥꯡꯒꯁꯨ ꯀꯔꯝ ꯀꯔꯝ ꯄꯥꯟꯕꯤꯔꯤ, ꯀꯃꯥꯏꯅ ꯇꯧꯔꯤꯒꯦ? ꯊꯥꯡꯁꯦ ꯀꯔꯤ ꯍꯥꯏꯗꯣꯏꯅꯣ ꯍꯥꯏꯐꯝ ꯈꯪꯗꯦ꯫ ꯊꯥꯡꯁꯦ ꯊꯥꯡꯒꯠꯂ ꯆꯠꯈꯤꯗꯧꯔꯕ? ꯊꯥꯡꯒꯠꯂ ꯆꯠꯈꯤꯗꯧꯔꯦ꯫ ꯂꯝꯕꯤ ꯊꯣꯡ ꯌꯥꯝ ꯐꯠꯇ꯭ꯔꯦ꯫ ꯏꯁꯤꯡꯁꯨ ꯌꯥꯝ ꯐꯠꯇ꯭ꯔꯦ꯫ ꯁꯤ ꯃꯉꯥꯏ ꯑꯩꯈꯣꯏ ꯍꯥꯏꯗꯧꯕ ꯍꯥꯏꯕꯨ꯫ ꯏꯁꯤꯡ ꯅꯨꯡꯁꯤꯠꯇꯤ ꯌꯥꯝ ꯅꯨꯡꯉꯥꯏ ꯃꯥꯜꯂꯤꯗ꯫ ꯏꯁꯤꯡꯕꯨꯗꯤ ꯅꯨꯡꯉꯥꯏ, ꯑꯗꯨꯕꯨ ꯂꯝꯕꯤ ꯊꯣꯡꯗꯤ ꯌꯥꯗ꯭ꯔꯦ꯫ ꯏꯁꯤꯡ ꯅꯨꯡꯉꯥꯏ ꯍꯥꯏꯁꯦ ꯊꯛꯅ ꯆꯥꯅꯕ ꯑꯐꯕ ꯏꯁꯤꯡ, ꯑꯅꯥ ꯑꯌꯦꯛ ꯄꯣꯛꯑꯣꯏꯗꯕ ꯏꯁꯤꯡꯗꯤ ꯂꯩꯇ ꯃꯥꯜꯂꯦ꯫ ꯂꯩꯇꯦ꯫ ꯑꯩꯈꯣꯏ ꯁꯤꯗ ꯏꯁꯤꯡ ꯑꯗꯨꯒꯤ ꯂꯩꯇꯦ꯫ ꯂꯣꯛꯇꯥꯛ ꯏꯃꯥꯒꯤ ꯏꯁꯤꯡ ꯅꯠꯇ꯭ꯔꯗꯤ ꯂꯩꯇꯦ꯫ ꯂꯣꯛꯇꯥꯛꯀꯤ ꯏꯁꯤꯡ ꯅꯠꯇ꯭ꯔꯒꯗꯤ ꯏꯁꯤꯡꯁꯦ ꯂꯩꯇ꯭ꯔꯦ꯫ ꯑꯗꯣ ꯑꯩꯈꯣꯏ ꯃꯊꯛꯇꯅꯦ, ꯋꯥꯇꯔ ꯁꯄ꯭ꯂꯥꯏ ꯑꯃꯗꯤ ꯁꯥꯈꯤꯕ ꯂꯩ ꯃꯥꯅꯦ꯫ ꯑꯗꯣ ꯃꯇꯝ ꯈꯔꯗꯤ ꯏꯁꯤꯡꯒꯁꯦ ꯄꯤꯔꯝꯕꯁꯨ ꯂꯩ ꯃꯥꯅꯦ꯫ ꯁ꯭ꯋꯥꯏꯗꯗꯤ ꯏꯁꯤꯡꯗꯣ ꯄꯤꯔꯝꯕ ꯌꯥꯎꯔꯕ? ꯑꯩꯈꯣꯏ ꯁ꯭ꯋꯥꯏꯗ ꯁꯨꯡꯌꯧ ꯌꯧꯗꯦ꯫ ꯊꯥꯡꯒꯁꯦ ꯂꯩꯕꯗꯤ ꯌꯥꯝ ꯅꯨꯡꯉꯥꯏ꯫ ꯂꯝꯕꯤꯁꯨ ꯐꯠꯇ꯭ꯔꯦ, ꯑꯗꯒꯤ ꯏꯁꯤꯡ ꯃꯥꯏꯁꯤꯡ ꯐꯠꯇ꯭ꯔꯦ꯫ ꯄꯥꯠꯀꯤ ꯏꯁꯤꯡꯁꯦ ꯑꯗꯨꯝ ꯊꯛꯅꯩꯌꯦꯕ ꯍꯧꯖꯤꯛꯁꯦ, ꯊꯛꯅꯕꯕꯨꯗꯤ꯫ ꯑꯗꯨ ꯍꯧꯖꯤꯛꯅ ꯄꯥꯠꯀꯤ ꯏꯁꯤꯡꯁꯦ ꯄꯨꯝꯃꯕꯅꯤꯅ ꯍꯦꯟꯄꯝꯒꯤ ꯏꯁꯤꯡꯁꯦ ꯑꯃꯨꯛ ꯊꯛꯅꯔꯦ꯫ ꯍꯦꯟꯄꯝꯒꯤ ꯏꯁꯤꯡꯁꯤꯅ ꯁꯤꯖꯤꯟꯅꯔꯤ, ꯑꯗꯨꯒ ꯑꯇꯣꯞꯄ ꯏꯔꯨꯖ ꯃꯥꯏꯊꯖꯕꯒꯤ ꯏꯁꯤꯡꯁꯤꯗꯤ ꯄꯥꯠꯁꯨ ꯅꯛꯅ ꯂꯩꯔꯕꯅꯤꯅ ꯄꯥꯠꯀꯤ ꯏꯁꯤꯡꯁꯤꯅ ꯁꯤꯖꯤꯟꯅꯔꯤ꯫ ꯑꯗꯨꯕꯨ ꯄꯥꯠꯀꯤ ꯏꯁꯤꯡꯁꯤ ꯄꯨꯝꯗꯅ ꯊꯛꯅ ꯆꯥꯅꯕꯗꯤ ꯌꯥꯗ꯭ꯔꯦ꯫ ꯑꯗꯨꯕꯨ ꯑꯇꯣꯞꯄ ꯍꯦꯟꯄꯝ ꯂꯩꯇꯕ, ꯋꯥꯇꯔ ꯁꯄ꯭ꯂꯥꯏꯁꯨ ꯂꯩꯇꯕ ꯃꯐꯝꯁꯤꯡꯗꯗꯤ ꯍꯥꯏꯔꯤꯕ ꯄꯥꯠꯀꯤ ꯏꯁꯤꯡꯁꯤ ꯅꯠꯇꯅ ꯊꯛꯅ ꯆꯥꯅꯤꯡꯉꯥꯏ ꯏꯁꯤꯡꯁꯤ ꯑꯇꯣꯞꯄ ꯑꯣꯞꯁꯟ ꯑꯝꯇ ꯂꯩꯇꯦ꯫ ꯄꯥꯕꯨꯡ, ꯀꯔꯝ ꯀꯔꯝ ꯄꯥꯟꯕꯤꯔꯤꯒꯦ ꯑꯩꯈꯣꯏ? ꯊꯥꯡꯒꯁꯦ, ꯑꯩꯈꯣꯏ ꯊꯥꯡꯒꯁꯦ ꯀꯔꯤ ꯍꯥꯏꯅꯤ? ꯄꯥꯠ ꯇꯥꯔꯒ ꯉꯥ ꯐꯥꯔ ꯍꯤꯡꯕ ꯀꯥꯡꯕꯨꯅꯤꯅ ꯑꯩꯈꯣꯏꯗꯤ꯫ ꯁꯦꯡꯗꯣꯛꯈꯤꯕꯗꯒꯤ ꯉꯥ ꯐꯥꯕꯗ ꯍꯟꯊꯕ꯭ꯔꯥ? ꯐꯨꯝꯗꯤ ꯁꯦꯡꯗꯣꯛꯈꯤꯕꯁꯤꯅ ꯀꯥꯟꯅꯕ꯭ꯔꯥ, ꯀꯥꯟꯅꯗꯕ꯭ꯔꯥ, ꯀꯔꯤ ꯍꯥꯏꯕꯤꯅꯤꯡꯉꯤ? ꯐꯨꯝꯗꯤ ꯁꯦꯡꯗꯣꯛꯈꯤꯕꯁꯤ ꯈꯪꯗꯦꯗ, ꯀꯥꯟꯅꯕ꯭ꯔꯥ ꯍꯥꯏꯗꯕ꯭ꯔꯣ? ꯐꯨꯝꯗꯤ ꯄꯥꯝꯗꯕ ꯀꯥꯡꯕꯨꯅ ꯀꯥꯟꯅꯗꯦ ꯍꯥꯏꯇꯥꯔꯦ꯫ ꯐꯨꯝꯗꯤ ꯄꯥꯝꯕ ꯑꯩꯈꯣꯏꯗꯤ ꯐꯨꯝꯗꯤꯁꯦ ꯀꯥꯟꯅꯩꯌꯦꯕ꯫ ꯐꯨꯝ ꯊꯥꯔꯒ, ꯑꯩꯈꯣꯏꯗꯤ ꯐꯨꯝ ꯊꯥꯕ ꯄꯥꯝꯕ ꯀꯥꯡꯕꯨ, ꯑꯗꯩ ꯅꯨꯗꯁꯨ ꯁꯤꯖꯤꯟꯅꯩꯗꯣ ꯐꯨꯝ ꯍꯥꯏꯁꯦ, ꯑꯗꯒꯤ ꯏꯟ ꯊꯥꯕꯗꯁꯨ ꯑꯌꯥꯝꯕ ꯐꯨꯝꯁꯤ ꯑꯗꯨꯝ ꯉꯥꯒꯤ ꯃꯀꯣꯜ ꯑꯣꯏꯌꯦꯕ꯫ ꯐꯨꯝ ꯂꯩꯔꯒꯗꯤ ꯉꯥꯁꯦ ꯏꯜꯂꯦꯕ꯫ ꯃꯥꯡꯗ ꯆꯤꯡ ꯂꯩꯔꯦ, ꯑꯣꯏꯗ ꯄꯥꯠ ꯂꯩꯔꯦ, ꯌꯥꯝꯅ ꯏꯪꯅ ꯆꯤꯛꯅ ꯅꯨꯡꯉꯥꯏꯅ ꯂꯩꯕ ꯃꯐꯝꯅꯤ꯫ ꯑꯗꯨꯕꯨ ꯆꯥꯎꯈꯠꯄꯒꯤ ꯐ꯭ꯔꯟꯠꯇ ꯌꯦꯡꯉꯨ ꯇꯥꯔꯒꯗꯤ, ꯆꯥꯎꯈꯠꯄꯒꯤ ꯃꯥꯏꯀꯩꯔꯣꯝꯗ ꯌꯦꯡꯉꯨ ꯇꯥꯔꯒꯗꯤ ꯃꯃꯤ ꯇꯥꯗ꯭ꯔꯦ, ꯀꯩꯝ ꯂꯩꯇ꯭ꯔꯦ ꯍꯥꯏꯕꯒꯤ ꯋꯥꯐꯝꯁꯤꯃꯗꯤ ꯑꯗꯨꯃꯛ ꯂꯩꯔꯤ꯫ ꯁ꯭ꯀꯨꯜ ꯂꯩꯔꯦ, ꯁ꯭ꯀꯨꯜꯁꯤ ꯄ꯭ꯔꯥꯏꯃꯥꯔꯤ ꯁ꯭ꯀꯨꯜ ꯃꯥꯜꯂꯤ꯫ ꯁ꯭ꯀꯨꯜꯁꯤ ꯅꯤꯡꯊꯤꯅ ꯐꯪꯁꯟ ꯇꯧꯕꯒꯤ ꯃꯑꯣꯡꯗ ꯃꯍꯩꯔꯣꯏ ꯃꯌꯥꯝ ꯑꯃ ꯑꯩꯈꯣꯏ ꯑꯦꯁꯦꯝꯕ꯭ꯂꯤ ꯇꯧꯕꯁꯨ ꯊꯦꯡꯅꯔꯦ꯫ ꯁ꯭ꯀꯨꯜꯁꯤꯒꯤ ꯑꯣꯏꯅꯗꯤ ꯑꯁꯦꯡꯕ ꯑꯣꯖꯥꯁꯦ ꯑꯅꯤ ꯑꯣꯏꯗꯣꯏꯅꯦꯕ, ꯃꯔꯤꯁꯦ ꯍꯥꯞꯆꯤꯟꯕꯅꯦꯕ꯫ ꯑꯗꯨꯗꯤ ꯑꯩꯈꯣꯏꯒꯤ ꯇꯣꯂꯣꯞꯀꯨꯝꯕꯁꯤꯗꯤ ꯀꯃꯥꯏꯅ ꯇꯧꯔꯤ? ꯉꯁꯥꯏꯒꯤ ꯑꯩꯈꯣꯏ ꯌꯨꯇꯤꯂꯥꯏꯖ ꯇꯧꯕꯁꯤꯡꯗꯤ ꯉꯁꯥꯏꯒꯤ SSAꯒꯤ ꯉꯥꯛꯇꯅꯦ꯫ ꯑꯁꯤꯅ ꯑꯩꯈꯣꯏ ꯏꯁꯥꯒꯤ ꯔꯤꯒꯨꯂꯔ ꯐꯪꯗꯤ ꯐꯪꯉꯦ, ꯊꯥ 7ꯃꯨꯛꯇꯤ ꯇꯣꯂꯣꯞꯇꯤ ꯐꯪꯗ꯭ꯔꯦ꯫ ꯑꯗꯨꯒ ꯉꯁꯥꯏ ꯑꯣꯖꯥ ꯑꯅꯤ ꯍꯥꯞꯄꯁꯤꯅ ꯑꯩꯈꯣꯏ ꯃꯔꯤꯗꯒꯤ ꯊꯥ ꯑꯃꯗ ꯂꯨꯄꯥ 1,000 ꯑꯃꯃꯝ ꯇꯧꯔꯒ ꯂꯨꯄꯥ 4,000ꯁꯤꯅ ꯃꯣꯏ ꯑꯅꯤꯗ ꯄꯤꯕꯅꯦ꯫ ꯑꯗꯣ ꯍꯧꯖꯤꯛꯁꯦ ꯊꯥ 7 ꯐꯪꯗꯕꯅꯤꯅ ꯃꯣꯏꯁꯦ ꯊꯥ 3ꯃꯨꯛꯇꯤ ꯃꯣꯏ ꯇꯣꯂꯣꯞ ꯄꯦꯟꯗꯤꯡ ꯂꯩꯔꯦ꯫ ꯊꯥ 7 ꯐꯪꯗꯦ ꯍꯥꯏꯁꯤ ꯄꯨꯂꯞ ꯑꯣꯏꯅꯗꯤ ꯑꯃꯨꯛ ꯐꯪꯈꯤꯗꯣꯏꯅꯦꯕ? ꯐꯪꯒꯗꯧꯕ ꯂꯩ, ꯊꯥ 3ꯃꯨꯛꯇꯤ ꯐꯪꯒꯗꯧꯕꯅꯤ ꯍꯥꯏꯕꯗꯤ ꯄꯥꯎꯗꯤ ꯇꯥꯔꯦ, ꯑꯗꯨꯕꯨ ꯍꯧꯖꯤꯛꯐꯥꯎꯗꯤ ꯐꯪꯕ ꯂꯩꯇꯦ꯫ 7ꯁꯤ ꯃꯅꯨꯡꯗ 3ꯗꯤ ꯐꯪꯒꯅꯦꯕ? ꯑꯣ, ꯑꯗꯨꯃꯥꯏꯅ ꯇꯥꯏ꯫ ꯂꯦꯝꯍꯧꯔꯤ 4ꯁꯤ? ꯒꯣꯔꯃꯦꯟꯒꯤ ꯐꯪꯕꯨꯗꯤ ꯄꯨꯟꯅ ꯑꯗꯨꯝ ꯐꯪꯗꯤ ꯐꯪꯗꯧ ꯃꯥꯜꯂꯦ꯫ ꯑꯗꯣ ꯐꯪꯗ꯭ꯔꯤꯐꯥꯎꯗꯤ ꯗꯥꯟ ꯇꯧꯕꯒ ꯆꯞ ꯃꯥꯟꯅꯔꯦ, ꯐꯤꯛꯁ ꯗꯤꯄꯣꯖꯤꯠ ꯊꯝꯕꯒ ꯆꯞ ꯃꯥꯟꯅꯩ ꯍꯥꯏꯕꯒꯨꯝ꯫ ꯑꯗꯨꯃꯥꯏꯅ꯫ ꯐꯤꯛꯁ ꯗꯤꯄꯣꯖꯤꯠꯇ ꯊꯝꯕꯒꯨꯝꯕꯅꯤ꯫ ꯅꯪꯗꯤ ꯀ꯭ꯂꯥꯁ ꯀꯌꯥ ꯇꯝꯃꯤ? 2꯫ 4꯫ ꯌꯥꯝ ꯐꯖꯅ ꯁ꯭ꯀꯨꯜꯁꯦ ꯆꯂꯥꯏꯔꯤ꯫ 1 ꯇꯨ 5 ꯃꯍꯩꯔꯣꯏ 63 ꯑꯦꯟꯔꯣꯜ ꯇꯧꯕꯗ ꯆꯥꯎꯔꯥꯛꯅ 50ꯒꯤ ꯃꯊꯛꯇ ꯍꯧꯖꯤꯛ ꯃꯍꯩ ꯃꯁꯤꯡ ꯇꯝꯃꯤ꯫ ꯑꯗꯨꯒ ꯁꯣꯝꯗꯁꯨ ꯆꯥꯛꯁꯪꯁꯨ ꯂꯩꯔꯦ꯫ ꯆꯥꯛꯁꯪꯗ ꯆꯥꯛ ꯊꯣꯡꯉꯒ ꯄꯤꯖꯕꯅꯦ ꯑꯉꯥꯡꯁꯤꯡꯁꯦ꯫ ꯆꯥꯛ ꯅꯨꯡꯇꯤꯒꯤ ꯄꯤꯖꯔꯤꯕꯣ? ꯄꯤꯖꯩ꯫ ꯉꯔꯥꯡ ꯀꯩ ꯏꯟꯖꯥꯡ ꯆꯥꯔꯦ? ꯉꯔꯥꯡ ꯍꯋꯥꯏ ꯊꯣꯡꯕ꯫ ꯉꯁꯤꯗꯤ? ꯉꯁꯤꯗꯤ ꯊꯣꯡꯗꯦ꯫ ꯍꯋꯥꯏ ꯊꯣꯡꯕ ꯆꯥꯗꯣꯏꯖꯥꯠꯂꯣ? ꯈꯪꯗꯦ꯫ ꯅꯨꯡꯇꯤꯒꯤ ꯍꯋꯥꯏ ꯊꯣꯡꯕ ꯆꯥꯔꯕ ꯖꯥꯠꯂꯥ? ꯑꯉꯥꯡ ꯑꯃꯃꯝꯗ ꯑꯩꯈꯣꯏꯁꯦ ꯂꯨꯄꯥ 3ꯒ ꯄꯩꯁꯥ 40, 50ꯔ ꯀꯩꯅꯣ ꯑꯗꯨꯒꯤ ꯔꯦꯠꯇ ꯁꯥꯔ ꯄꯤꯔꯛꯑꯦ꯫ ꯑꯗꯨꯅ ꯃꯦꯟꯇꯦꯅꯦꯟꯁꯁꯤ ꯀꯣꯟꯅꯗꯕ, ꯏꯟꯁꯥꯡꯁꯦ ꯑꯍꯥꯎꯕꯁꯦ ꯄꯤꯖꯕ ꯉꯝꯃꯛꯇꯕ꯫ ꯂꯨꯄꯥ 3ꯅ ꯀꯩ ꯄꯤꯖꯗꯣꯏꯅꯣ? ꯑꯉꯛꯄꯅꯤ ꯑꯗꯨꯃꯁꯨ꯫ ꯑꯉꯥꯡ ꯀꯌꯥꯃꯨꯛꯀꯤ ꯆꯥꯛ ꯊꯣꯡꯗꯣꯔꯦ ꯉꯁꯤ? ꯑꯉꯥꯡ 30ꯃꯨꯛ꯫ ꯏꯟꯖꯥꯡ ꯄꯤꯖꯗꯣꯔꯣ? ꯉꯁꯤꯒꯤꯗꯤ ꯍꯋꯥꯏꯒ ꯑꯂꯨꯒ꯫ ꯉꯔꯥꯡꯁꯨ ꯍꯋꯥꯏ ꯆꯥꯏ ꯍꯥꯏꯅ ꯇꯥꯏ꯫ ꯉꯔꯥꯡꯁꯨ꯫ ꯍꯋꯥꯏ ꯉꯥꯛꯇ ꯔꯤꯄꯤꯠ ꯇꯧ ꯂꯩꯔꯕ ꯖꯥꯠ ꯅꯨꯡꯇꯤꯒꯤ? ꯃꯅꯥ ꯃꯁꯤꯡꯁꯦ ꯍꯧꯖꯤꯛ ꯕꯖꯥꯔꯁꯦ ꯐꯔꯛ ꯇꯥꯕꯅꯤꯅꯕꯀꯣ, ꯑꯩꯈꯣꯏ ꯁꯤ ꯊꯥꯡꯒꯒꯤ ꯏꯔꯥꯡꯁꯤ ꯊꯣꯛꯄꯒꯤ ꯑꯗꯨꯗ ꯃꯅꯥ ꯃꯁꯤꯡꯁꯦ ꯑꯩꯈꯣꯏꯅ ꯊꯣꯡꯗ꯭ꯔꯕ꯫ ꯁ꯭ꯀꯨꯜ ꯈꯨꯗꯤꯡꯒꯤ ꯇꯣꯏꯂꯦꯠ ꯑꯅꯤ ꯌꯥꯝꯗ꯭ꯔꯕꯗ ꯑꯩꯈꯣꯏ ꯅꯨꯄꯥ ꯃꯆꯥꯒꯤ ꯑꯃ, ꯅꯨꯄꯤ ꯃꯆꯥ ꯑꯃꯒꯤ ꯁꯥꯒꯗꯧꯅꯤ ꯀꯥꯏꯅ ꯍꯥꯏꯕ ꯂꯩ꯫ ꯑꯗꯨꯕꯨ ꯑꯩꯈꯣꯏ ꯁ꯭ꯀꯨꯜꯁꯤꯒꯤ ꯑꯣꯏꯅ, ꯄ꯭ꯔꯥꯏꯃꯥꯔꯤ ꯁ꯭ꯀꯨꯜꯁꯤꯒꯤ ꯑꯣꯏꯅ ꯊꯥꯡꯒꯁꯤꯒꯤ ꯇꯣꯏꯂꯦꯠꯀꯨꯝꯕꯗꯤ ꯁꯥꯕꯤꯕ ꯂꯩꯔꯕ꯭ꯔꯥ, ꯀꯃꯥꯏꯅ ꯇꯧꯕ? ꯇꯣꯏꯂꯦꯠꯁꯤ ꯀꯃꯟ ꯑꯣꯏꯅ ꯑꯃ ꯁꯥꯕꯤꯔꯝꯃꯦ ꯁꯤꯗ꯫ ꯑꯩꯈꯣꯏꯁꯨ ꯂꯥꯛꯄ ꯀꯨꯏꯗ꯭ꯔꯤ, ꯃꯃꯥꯡ ꯆꯍꯤꯗ ꯂꯥꯛꯄꯅꯦ꯫ ꯑꯗꯣ ꯑꯩꯈꯣꯏ ꯂꯥꯛꯄꯗ ꯍꯦꯗꯃꯥꯁꯇꯔ ꯐꯥꯎꯕ ꯂꯩꯔꯝꯗꯕ ꯂꯩꯕꯒꯤ SSAꯗꯒꯤ ꯇꯉꯥꯏ ꯐꯗꯅ ꯑꯣꯏꯈꯤꯕꯅꯦ꯫ ꯑꯗꯨꯅ ꯍꯦꯛ ꯎꯕꯗ ꯁꯤ ꯇꯣꯏꯂꯦꯠ ꯑꯃꯗꯤ ꯂꯩꯔꯦ, ꯑꯁꯤ ꯀꯃꯟ ꯑꯣꯏꯅ ꯑꯗꯨꯝ ꯌꯨꯁ ꯇꯧ ꯂꯩꯔꯦ꯫ ꯁ꯭ꯀꯨꯜ ꯑꯃꯗ ꯅꯨꯄꯥ ꯃꯆꯥ ꯑꯃꯒꯤ, ꯅꯨꯄꯤ ꯃꯆꯥ ꯑꯃꯒꯤ ꯇꯣꯏꯂꯦꯠ ꯑꯅꯤ ꯂꯩꯒꯗꯕꯅꯤ ꯍꯥꯏꯕꯅꯤ, ꯑꯗꯨꯕꯨ ꯍꯧꯖꯤꯛ ꯐꯥꯎꯒꯤ ꯑꯣꯏꯅꯗꯤ ꯇꯣꯏꯂꯦꯠꯁꯤ ꯂꯦꯇ꯭ꯔꯤꯟ ꯑꯃ, ꯑꯗꯨꯒ ꯌꯨꯔꯤꯅꯦꯜ ꯑꯃ, ꯑꯩꯈꯣꯏ ꯑꯃꯥꯡꯁꯪ ꯑꯃꯒ ꯃꯄꯥꯟ ꯊꯣꯡꯐꯝ ꯑꯃꯒ ꯂꯩꯔꯤ꯫ ꯑꯅꯤꯃꯛꯀꯤ ꯀꯟꯗꯤꯁꯟꯁꯤ ꯌꯥꯝꯅ ꯐꯖꯗ꯭ꯔꯦ ꯍꯥꯏꯕ ꯇꯥꯔꯦ, ꯑꯃꯣꯠ ꯑꯀꯥꯏ ꯉꯥꯛꯇꯅꯤ꯫ ꯐ꯭ꯂꯣꯔ ꯀꯥꯏꯔꯦ, ꯑꯗꯨꯒ ꯂꯩꯔꯤꯁꯤ ꯁꯦꯡꯗꯣꯛꯇꯕꯒꯤ ꯌꯥꯝꯅ ꯃꯣꯠꯅꯁꯨ ꯂꯩꯔꯦ, ꯑꯗꯨꯒ ꯁꯥꯔꯤꯕ ꯀꯟꯁꯇ꯭ꯔꯛꯁꯟ ꯑꯁꯤꯁꯨ ꯐꯖꯗ꯭ꯔꯦ꯫ ꯍꯧꯖꯤꯛ ꯁꯥꯟꯅꯅꯕ ꯑꯩꯈꯣꯏꯒꯤ ꯄ꯭ꯔꯣꯄꯣꯖꯦꯜ ꯄꯤꯈꯤꯕꯗꯤ ꯂꯩꯗꯤ ꯂꯩꯔꯦ, ꯀꯔꯝ ꯀꯥꯟ ꯂꯥꯛꯀꯗꯧꯅꯣ ꯁꯤꯃꯗꯤ ꯍꯥꯏꯕ ꯉꯝꯗ꯭ꯔꯦ꯫ ꯄꯤꯈꯤꯕꯗꯤ ꯂꯩꯔꯦ, ꯑꯗꯨꯕꯨ ꯍꯧꯖꯤꯛ ꯐꯥꯎꯒꯤ ꯑꯣꯏꯅꯗꯤ ꯀꯣꯃꯟ ꯇꯣꯏꯂꯦꯠ ꯑꯃꯈꯛꯇꯅꯤ ꯂꯩꯔꯤꯁꯤ꯫ ꯆꯥꯛꯁꯪ ꯅꯤꯡꯊꯤꯅ ꯁꯥꯕꯤꯔꯦ, ꯑꯩꯈꯣꯏꯒꯤ ꯃꯤꯗ ꯗꯦ ꯃꯤꯜ ꯐꯖꯅ ꯄꯤꯅꯕ ꯍꯣꯠꯅꯔꯤ, ꯑꯗꯨꯕꯨ ꯃꯤꯗ ꯗꯦ ꯃꯤꯜꯒꯤ ꯄꯣꯠꯂꯝꯁꯤꯡ ꯍꯥꯏꯇꯥꯔꯦ, ꯃꯔꯨꯑꯣꯏꯅ ꯐꯤꯅꯥꯟꯁꯤꯌꯦꯜ ꯑꯦꯁꯤꯁꯇꯦꯟꯁꯁꯤ ꯆꯥꯡ ꯅꯥꯏꯅ ꯃꯇꯝ ꯆꯥꯅ ꯄꯤꯔꯛꯇꯕꯗꯒꯤ ꯑꯣꯖꯥꯁꯤꯡꯅꯁꯨ ꯃꯁꯤ ꯃꯦꯟꯈꯠꯅꯕ ꯍꯣꯠꯅꯕꯗ ꯑꯋꯥꯕ ꯑꯃꯗꯤ ꯑꯣꯏꯔꯤ꯫ ꯑꯗꯨꯕꯨ ꯄꯤꯔꯛꯏꯕ ꯁꯦꯟꯐꯝꯁꯤ ꯃꯍꯩꯔꯣꯏ ꯑꯃꯗ ꯅꯣꯡꯃꯒꯤ ꯑꯣꯏꯅ ꯂꯨꯄꯥ 3ꯒ ꯄꯩꯁꯥ 50-60ꯃꯨꯛ ꯄꯤꯔꯛꯏ꯫ ꯃꯗꯨꯅꯗꯤ ꯀꯔꯝꯅ ꯃꯦꯅꯦꯖ ꯇꯧꯒꯗꯧꯔꯤꯕꯅꯣ? ꯂꯨꯄꯥ 3ꯒ ꯄꯩꯁꯥ 50ꯅ ꯉꯁꯤꯒꯤ ꯑꯁꯨꯛ ꯇꯥꯡꯂꯕ ꯃꯇꯝ ꯑꯁꯤꯗ, ꯄꯣꯠ ꯆꯩ ꯑꯁꯨꯛ ꯌꯥꯝꯅ ꯃꯃꯜ ꯇꯥꯡꯕ ꯃꯇꯝꯁꯤꯗ ꯂꯨꯄꯥ 3ꯒ ꯄꯩꯁꯥ 50ꯅ ꯑꯉꯥꯡ ꯑꯃ ꯀꯔꯝꯅ ꯃꯕꯨꯛ ꯊꯟꯅ ꯄꯤꯖꯒꯗꯣꯏꯅꯣ ꯍꯥꯏꯕꯒꯤ ꯌꯥꯝ ꯆꯥꯎꯕ ꯀ꯭ꯋꯦꯁꯆꯟ ꯑꯃꯗꯤ ꯑꯗꯨꯃꯛ ꯂꯩꯔꯤ꯫ ꯊꯥꯡꯒ ꯑꯣꯏꯅꯥꯝ ꯂꯩꯀꯥꯏꯗ ꯌꯥꯝ ꯐꯖꯕ ꯑꯩꯈꯣꯏꯒꯤ ꯊꯥꯡꯒ ꯄꯨꯝꯅꯃꯛꯀꯤ ꯑꯣꯏꯕ ꯄ꯭ꯔꯥꯏꯃꯥꯔꯤ ꯍꯦꯜꯊ ꯁꯦꯟꯇꯔ ꯑꯃ ꯂꯩꯔꯦ꯫ ꯊꯥꯡꯒ ꯄ꯭ꯔꯥꯏꯃꯥꯔꯤ ꯍꯦꯜꯊ ꯁꯦꯟꯇꯔ ꯌꯥꯝ ꯐꯖꯅ ꯁꯥꯏ꯫ ꯑꯅꯥꯕ ꯌꯦꯡ ꯂꯥꯛꯄ ꯃꯤꯁꯨ ꯌꯥꯎꯔꯤ꯫ ꯌꯥꯝ ꯐꯖꯅ ꯁꯦꯝꯃꯤ, ꯑꯩꯈꯣꯏ ꯍꯣꯁꯄꯤꯇꯥꯜ ꯑꯃꯒꯤ ꯃꯑꯣꯡꯗꯅꯤ, ꯄ꯭ꯔꯥꯏꯃꯥꯔꯤ ꯍꯦꯜꯊ ꯁꯦꯟꯇꯔ ꯈꯛꯇ ꯅꯠꯇ꯭ꯔꯦ꯫ ꯀꯔꯤ ꯀꯔꯤ ꯑꯅꯥꯕ ꯌꯥꯎꯔꯒꯦ? ꯑꯉꯥꯡꯁꯤ ꯃꯈꯣꯡ ꯍꯥꯝꯕ꯫ ꯏꯃꯥꯁꯨ ꯌꯦꯡꯗꯣꯏꯔꯥ? ꯈꯨꯎ ꯅꯥꯕ, ꯈ꯭ꯋꯥꯡ ꯅꯥꯕꯗꯨꯒꯤ ꯌꯦꯡꯒꯦ ꯂꯥꯛꯄ꯫ ꯗꯣꯛꯇꯔꯁꯤ ꯃꯁꯥꯁꯤꯗ ꯀ꯭ꯋꯥꯔꯇꯔꯗ ꯂꯩꯇꯕ꯭ꯔꯣ? ꯅꯔꯁꯀꯁꯨ ꯑꯝꯇ ꯂꯩꯇꯕ꯭ꯔꯣ ꯍꯥꯏꯁꯤꯕꯣ? ꯗꯣꯛꯇꯔꯁꯨ ꯂꯩꯇꯕ, ꯅꯔꯁꯁꯨ ꯂꯩꯇꯕ, ꯀꯝꯄꯥꯎꯟꯗꯔꯁꯨ ꯂꯩꯇꯕ, ꯆꯧꯀꯤꯗꯥꯔꯗꯤ? ꯀꯩꯅꯣ, ꯗꯣꯛꯇꯔꯁꯨ ꯂꯩꯇꯕ, ꯅꯔꯁꯁꯨ ꯂꯩꯇꯕ, ꯆꯧꯀꯤꯗꯥꯔꯁꯨ ꯂꯩꯇꯕ, ꯔꯦꯖꯤꯁꯇ꯭ꯔꯦꯁꯟ ꯀꯥꯎꯟꯇꯔꯗꯁꯨ ꯀꯅꯥꯝ ꯂꯩꯇꯕ, ꯄꯨꯡ 11 ꯇꯥꯗꯧꯔꯦ꯫ ꯊꯥꯡꯒ ꯄ꯭ꯔꯥꯏꯃꯥꯔꯤ ꯍꯦꯜꯊ ꯁꯦꯟꯇꯔꯒꯤ ꯀꯝꯄꯥꯎꯟ ꯃꯅꯨꯡꯗꯅꯤ꯫ ꯀꯝꯄꯥꯎꯟ ꯃꯅꯨꯡꯗ ꯂꯩꯕ ꯑꯩꯈꯣꯏ ꯐꯥꯔꯃꯥꯁꯤ ꯑꯃꯅꯤ꯫ ꯐꯥꯔꯃꯥꯁꯤꯒꯤ ꯀꯥꯎꯟꯇꯔꯁꯤꯗꯤ ꯇꯪꯈꯥꯏ ꯑꯃ ꯍꯥꯡꯉꯒ ꯂꯩꯔꯦ꯫ ꯃꯅꯨꯡꯗꯗꯤ ꯃꯤ ꯀꯅꯥꯝ ꯂꯩꯇꯦ꯫ ꯍꯧꯖꯤꯛ ꯑꯌꯨꯛꯀꯤ ꯄꯨꯡ 10ꯒ ꯃꯤꯅꯤꯠ 55 ꯇꯥꯔꯦ꯫ 11 ꯇꯥꯕꯗ ꯃꯤꯅꯤꯠ 5ꯗ ꯉꯥꯏꯔꯕꯅꯦ꯫ ꯑꯗꯨ ꯍꯧꯖꯤꯛ ꯐꯥꯎꯕꯗ ꯐꯥꯔꯃꯥꯁꯤꯁ ꯂꯥꯛꯇ꯭ꯔꯤ꯫ ꯂꯥꯛꯀꯅꯤ, ꯗꯣꯛꯇꯔꯒ ꯋꯥꯔꯤ ꯁꯥꯔꯁꯤ꯫ ꯑꯣꯖꯥ, ꯀꯔꯝ ꯀꯔꯝ ꯇꯧꯕꯤꯔꯤꯒꯦ? ꯅꯨꯡꯉꯥꯏꯔꯤꯀꯣ ꯑꯣꯖꯥ? ꯗꯥꯛꯇꯔꯁꯤ 24/7 ꯑꯣꯜꯂꯦ, ꯑꯗꯨꯒ ꯑꯩꯈꯣꯏ 24/7ꯗ ꯑꯗꯨꯝ ꯄꯨꯔꯥ ꯑꯩꯈꯣꯏ 24 ꯑꯋꯥꯔ ꯂꯩ ꯁꯤꯗꯀꯣ꯫ ꯑꯦꯝꯕꯨꯂꯦꯟꯁ ꯑꯃꯇꯪ ꯒꯣꯔꯃꯦꯟ ꯁꯥꯏꯠꯇꯒꯤꯀꯣ, ꯑꯦꯝꯕꯨꯂꯦꯟꯁ ꯑꯃꯇꯪ ꯄꯤꯕꯤꯕ, ꯍꯥꯏꯗꯤ ꯁꯤꯗ ꯗꯤꯂꯤꯚꯔꯤ ꯇꯧꯕ ꯃꯇꯝꯗ ꯏꯃꯥꯔꯖꯦꯟꯁꯤ ꯌꯥꯎꯔꯒꯗꯤ ꯑꯩꯈꯣꯏ ꯔꯤꯐꯔ ꯇꯧꯕꯒꯤ ꯈꯨꯗꯣꯡꯆꯥꯕꯗꯣ꯫ ꯑꯗꯨꯒ ꯑꯩꯈꯣꯏ PHCꯒꯤ ꯂꯦꯕ ꯇꯦꯛꯅꯤꯁꯤꯌꯥꯟ ꯂꯩꯇꯦ ꯍꯧꯖꯤꯛ ꯍꯧꯖꯤꯛ, ꯑꯗꯨꯅ ꯇꯦꯁ ꯇꯧꯕꯒꯤ ꯈꯨꯗꯣꯡꯆꯥꯕꯁꯤ ꯈꯔ ꯋꯥꯠꯄ꯫ ꯇꯦꯛꯅꯤꯁꯤꯌꯥꯟ ꯂꯩꯇꯕ ꯈꯛꯇꯔꯥ, ꯂꯦꯕꯇꯤ ꯅꯤꯡꯊꯤꯅ ꯂꯩꯕꯤꯔꯣ? ꯃꯇꯤꯛ ꯆꯥꯅ ꯂꯩ ꯂꯦꯕꯇꯤ, ꯑꯗꯨꯒ ꯇꯦꯛꯅꯤꯁꯤꯌꯥꯟꯁꯤ ꯑꯩꯈꯣꯏꯒꯤ ꯇ꯭ꯔꯥꯟꯁꯐꯔ ꯇꯧꯊꯣꯛꯈ꯭ꯔꯒ ꯂꯥꯛꯇꯕ ꯍꯥꯏꯇꯥꯔꯦ꯫ ꯑꯩꯈꯣꯏ ꯔꯦꯖꯤꯁꯇ꯭ꯔꯦꯁꯟ ꯀꯥꯎꯟꯇꯔꯒꯤ ꯄꯥꯏꯕꯤꯒꯗꯕ ꯑꯩꯈꯣꯏ ꯏꯌꯥꯝꯕꯁꯨ ꯂꯥꯛꯄꯤꯔꯦ꯫ ꯑꯩ ꯌꯨꯝꯗ ꯀꯨꯝꯕ ꯀꯨꯏꯗ꯭ꯔꯤ, ꯑꯗꯣ ꯆꯥꯛ ꯂꯟꯆ ꯇꯥꯏꯃꯤꯡ ꯉꯥꯛꯇꯪ ꯂꯧꯖꯔꯨꯕꯅꯦꯕ, ꯑꯗꯣ ꯍꯧꯖꯤꯛ ꯂꯥꯛꯆꯔꯦ꯫ ꯄ꯭ꯔꯦꯁ ꯂꯥꯛꯑꯦ ꯍꯥꯏꯕꯗꯒꯤ ꯆꯦꯟꯈꯠꯅꯔꯛꯄ ꯖꯥꯠ? ꯅꯣ, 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 ꯅꯣ꯫ ꯑꯁ, ꯑꯗꯨꯝ ꯑꯩꯈꯣꯏ ꯑꯗꯨꯝ ꯔꯥꯠ ꯚꯥꯏꯔ ꯁꯨꯝ ꯑꯍꯤꯡ ꯂꯦꯛ ꯂꯩꯔꯕꯅꯦ꯫ ꯍꯧꯖꯤꯛ ꯂꯩꯔꯤꯁꯦ ꯑꯌꯥꯝꯕꯅ MO ꯉꯥꯛꯇꯅꯤ꯫ ꯑꯗꯨꯒ ꯀꯩꯅꯣ, ꯑꯌꯥꯝꯕꯅ ꯁ꯭ꯄꯦꯁꯤꯌꯦꯂꯤꯁ ꯗꯥꯛꯇꯔ ꯑꯝꯇ ꯌꯥꯎꯗꯦ꯫ ꯑꯗꯨꯅ ꯑꯩꯒꯤ ꯒꯥꯏꯅꯤꯒꯤ ꯌꯥꯝꯅ ꯃꯔꯨ ꯑꯣꯏꯕ, ꯊꯥꯡꯒꯗꯤ ꯌꯥꯝꯅ ꯑꯥꯏꯁꯣꯂꯦꯠ ꯑꯣꯏꯕ ꯖꯒꯥ ꯑꯣꯏꯕꯅꯤꯅ, ꯒꯥꯏꯅꯤꯀꯣꯂꯣꯖꯤꯁꯀꯤ ꯗꯥꯛꯇꯔ ꯑꯃꯇꯪ ꯁꯔꯀꯥꯔꯅ ꯁꯤꯗ ꯊꯝꯕꯤꯔꯒꯗꯤ ꯄ꯭ꯔꯖꯥꯒꯤ ꯁꯥꯏꯠꯇꯒꯤ ꯌꯥꯝꯅ ꯅꯨꯡꯉꯥꯏꯖꯅꯤ꯫ ꯑꯗꯨꯒꯤ ꯃꯊꯛꯇ ꯑꯩꯈꯣꯏꯒꯤ ꯗꯥꯛꯇꯔꯁꯦ ꯌꯥꯝꯅ ꯋꯥꯠꯂꯤ꯫ ꯑꯩꯈꯣꯏꯒꯤ ꯗꯥꯛꯇꯔ ꯍꯧꯖꯤꯛ ꯂꯩꯔꯤꯁꯦ ꯃꯔꯤꯃꯨꯛꯇꯅꯤ꯫ ꯑꯗꯨꯒ ꯁꯤꯗꯩꯁꯤꯗ ꯑꯩꯈꯣꯏꯒꯤ ꯃꯤꯠ ꯅꯥꯔꯦ ꯍꯥꯏ ꯀꯥꯟꯗ ꯃꯤꯠꯀꯤ ꯗꯥꯛꯇꯔ ꯑꯩꯈꯣꯏ ꯃꯄꯨꯡ ꯐꯥꯅ ꯂꯩꯕ ꯉꯝꯗꯕ, ꯑꯗꯨꯒꯤꯗꯃꯛꯇ ꯂꯥꯌꯦꯡꯕ ꯉꯝꯗꯕ, ꯕꯤꯁꯦꯟꯄꯨꯔ ꯇꯥꯟꯅ ꯆꯠꯅꯕ, ꯑꯗꯨꯒꯨꯝꯕ ꯏꯝꯐꯥꯜ ꯇꯥꯟꯅ ꯌꯧꯕ, ꯑꯁꯤꯒꯤ ꯑꯋꯥꯕꯁꯨ ꯑꯩꯈꯣꯏꯒꯤ ꯊꯥꯡꯒꯒꯤ PHCꯁꯤꯗ ꯑꯗꯨꯝ ꯑꯩꯈꯣꯏ ꯑꯋꯥꯕ ꯊꯦꯡꯅꯖꯔꯤ꯫ ꯑꯩꯈꯣꯏꯒꯤ ꯄ꯭ꯔꯥꯏꯃꯥꯔꯤ ꯍꯦꯜꯊ ꯁꯦꯟꯇꯔꯒꯤ ꯕꯤꯜꯗꯤꯡꯒꯤ ꯀꯟꯁꯇ꯭ꯔꯛꯁꯟ ꯐꯖꯕ ꯈꯛꯇꯅ ꯌꯥꯔꯣꯏ, ꯃꯁꯤꯗ ꯂꯩꯒꯗꯕ ꯁ꯭ꯄꯦꯁꯤꯌꯦꯂꯥꯏꯁ ꯗꯣꯛꯇꯔ, ꯑꯗꯨꯒ ꯂꯦꯕꯀꯤ ꯐꯦꯁꯤꯂꯤꯇꯤ, ꯇꯦꯛꯅꯤꯁꯤꯌꯟ ꯃꯌꯥꯝ, ꯑꯗꯨꯒ ꯃꯔꯨꯑꯣꯏꯅ ꯑꯦꯝꯕꯨꯂꯦꯟꯁ ꯑꯃ ꯂꯩꯇꯥꯔꯒꯗꯤ ꯑꯦꯃꯔꯖꯦꯟꯁꯤꯒꯤ ꯀꯦꯁ ꯂꯥꯛꯄ ꯃꯇꯝꯗ ꯃꯁꯤꯅ ꯈꯔ ꯃꯈꯩꯗꯤ ꯄ꯭ꯔꯥꯏꯃꯥꯔꯤ ꯍꯦꯜꯊ ꯁꯦꯟꯇꯔꯁꯤꯒꯤ ꯑꯋꯥꯠꯄꯁꯤ ꯃꯦꯟꯈꯠꯀꯅꯤ꯫ ꯑꯗꯨꯒ ꯃꯐꯝ ꯑꯁꯤꯗ ꯆꯠꯊꯣꯛ ꯆꯠꯁꯤꯟꯒꯤ ꯑꯋꯥꯠꯄ ꯑꯃ ꯂꯩꯔꯤꯕꯁꯤꯁꯨ ꯑꯩꯈꯣꯏꯒꯤ ꯑꯦꯝꯕꯨꯂꯦꯟꯁꯁꯤ ꯂꯩꯕ ꯇꯥꯔꯒꯗꯤ, ꯅꯠꯇ꯭ꯔꯒ ꯃꯁꯤꯗ ꯁ꯭ꯄꯦꯁꯤꯌꯦꯂꯥꯏꯁ ꯗꯣꯛꯇꯔ ꯈꯔ ꯊꯝꯕ ꯇꯥꯔꯒꯗꯤ, ꯃꯐꯝ ꯑꯁꯤꯗꯒꯤ ꯌꯥꯝꯅ ꯂꯥꯞꯅ ꯏꯝꯐꯥꯜꯒꯨꯝꯕ, ꯕꯤꯁꯦꯟꯄꯨꯔꯒꯨꯝꯕꯗ ꯆꯠꯂꯒ ꯂꯥꯌꯦꯡꯕ ꯆꯠꯄ ꯉꯝꯖꯗꯕ ꯑꯩꯈꯣꯏ ꯊꯥꯡꯒꯒꯤ ꯃꯤꯌꯥꯝꯗ ꯈꯔ ꯃꯈꯩꯗꯤ ꯀꯥꯟꯅꯕ ꯈꯨꯗꯣꯡꯆꯥꯕ ꯄꯤꯒꯅꯤ ꯍꯥꯏꯕꯒꯤ ꯃꯣꯠꯇꯤ ꯑꯗꯨꯃꯛ ꯂꯩ꯫ ꯊꯥꯡꯒ ꯄ꯭ꯔꯥꯏꯃꯥꯔꯤ ꯍꯦꯜꯊ ꯁꯦꯟꯇꯔꯗꯒꯤ ꯒꯦꯠꯇꯒꯤ ꯌꯦꯠꯇ ꯐꯠ ꯀꯥꯈꯠꯈꯤꯕ ꯃꯇꯝꯗ ꯁꯤꯒꯤ ꯆꯤꯡꯃꯥꯏꯁꯤꯗ PHED ꯗꯤꯄꯥꯔꯠꯃꯦꯟꯅ ꯁꯥꯔꯝꯕ ꯋꯥꯇꯔ ꯁꯄ꯭ꯂꯥꯏꯒꯤ ꯀꯟꯁꯇ꯭ꯔꯛꯁꯟ 2011ꯒꯤ ꯑꯣꯛꯇꯣꯕꯔꯒꯤ ꯇꯥꯔꯤꯛ 8ꯗ ꯁꯥꯔꯝꯕ, ꯍꯥꯏꯗꯤ ꯖꯥꯇ꯭ꯔꯥ ꯍꯨꯟꯕ ꯍꯥꯏꯇꯥꯔꯦ, ꯁꯥꯕ ꯍꯧꯅꯕꯒꯤ, ꯖꯥꯇ꯭ꯔꯥ ꯍꯨꯜꯂꯝꯃꯒ ꯁꯥꯕ ꯍꯧꯈꯤꯕ ꯋꯥꯇꯔ ꯁꯄ꯭ꯂꯥꯏꯗꯨ ꯁꯤꯗ ꯂꯩꯔꯦ꯫ ꯁꯤꯒ ꯀꯥꯈꯠꯀꯗꯧꯅꯤ꯫ ꯁꯥꯕꯗꯤ ꯄꯨꯡꯂꯣꯏ ꯂꯣꯏꯔꯦ, ꯑꯗꯨꯕꯨ PHED ꯗꯤꯄꯥꯔꯠꯃꯦꯟꯅ ꯁꯥꯔꯝꯕ ꯊꯥꯡꯒꯒꯤ ꯋꯥꯇꯔ ꯁꯄ꯭ꯂꯥꯏ ꯁ꯭ꯀꯤꯝꯁꯤ ꯂꯩꯔꯦ꯫ ꯋꯥꯇꯔ ꯁꯄ꯭ꯂꯥꯏ ꯁ꯭ꯀꯤꯝꯁꯤ 2011ꯗ ꯁꯥꯕ ꯍꯧꯔꯒ ꯉꯁꯤ 2015 ꯂꯣꯏꯒꯗꯧꯔꯦ꯫ ꯑꯣꯛꯇꯣꯕꯔ ꯊꯥ ꯍꯧꯖꯤꯜꯂꯛꯑꯕꯅꯤ, ꯃꯌꯥꯏ ꯆꯟꯖꯤꯜꯂꯛꯑꯕꯅꯤ, ꯑꯗꯨꯕꯨ ꯍꯧꯖꯤꯛ ꯐꯥꯎꯕꯗ ꯏꯁꯤꯡꯁꯤ ꯄꯤꯕ ꯉꯝꯗꯅ ꯂꯩꯔꯦ꯫ ꯃꯁꯦ ꯑꯩꯈꯣꯏꯒꯤ ꯂꯣꯏꯔꯀꯥꯟꯗ ꯃꯣꯏꯒꯤ ꯄꯥꯏꯞꯁꯦ ꯇꯤꯡꯕ, ꯄꯥꯏꯞꯁꯦ ꯇꯤꯡꯉꯀꯥꯟꯁꯤꯗ ꯑꯩꯈꯣꯏꯒꯤ ꯄꯥꯏꯞꯁꯦ ꯇꯤꯡꯕ ꯂꯣꯏꯗꯕ ꯍꯥꯏꯇꯥꯔꯦ꯫ ꯃꯇꯦꯛ ꯑꯃ ꯇꯤꯡꯉꯒ ꯃꯇꯦꯛ ꯑꯃ ꯇꯤꯡꯗꯕ꯫ ꯑꯗꯩ ꯈꯨꯗꯝ ꯑꯣꯏꯅ ꯁꯣꯝꯒꯤ ꯊꯥꯡ ꯈꯨꯟꯖꯥꯎꯔꯣꯝꯁꯦ ꯇꯤꯡꯕ ꯀꯟꯅ ꯍꯣꯠꯅꯔꯤ ꯍꯥꯏ꯫ ꯑꯗꯣ ꯃꯇꯦꯛ ꯍꯧꯖꯤꯛꯁꯦ, ꯑꯗꯩ ꯃꯇꯦꯛ ꯑꯃꯁꯨ ꯏꯁꯤꯡ ꯄꯤ ꯍꯥꯏ꯫ ꯁꯤ ꯑꯗꯨꯃꯛꯅ ꯆꯞ ꯆꯥꯅ ꯐꯨꯜꯐꯤꯜ ꯑꯣꯏꯔꯕꯗꯤ ꯑꯣꯏꯕꯗꯤ ꯅꯠꯇꯕ, ꯑꯩꯈꯣꯏ ꯄꯥꯏꯞꯁꯦ ꯍꯣꯔꯀꯥꯟꯗ ꯃꯦꯟꯁꯤꯟꯕꯁꯨ ꯌꯥꯎꯔꯤ ꯍꯥꯏꯌꯦꯕꯀꯣ꯫ ꯑꯗꯩ ꯑꯃꯨꯛ ꯑꯃꯅ ꯑꯃꯨꯛ, ꯑꯁꯤꯅ ꯑꯃꯨꯛ ꯊꯥꯡꯒ ꯄꯥꯔꯠ 2, ꯊꯥꯡꯒ ꯄꯥꯔꯠ 2 ꯍꯥꯏꯕꯗꯤ ꯑꯩꯈꯣꯏ ꯈꯨꯟꯖꯦꯝ, ꯃꯣꯏꯔꯥꯡꯊꯦꯝ, ꯉꯥꯔꯝ, ꯇꯣꯡꯕ꯭ꯔꯝ ꯑꯁꯤꯁꯨ ꯄꯤꯒꯗꯕ ꯁ꯭ꯇꯣꯔꯦꯖ ꯀꯦꯄꯥꯁꯤꯇꯤ ꯂꯩꯒꯗꯕ ꯑꯩꯈꯣꯏ ꯑꯃꯁꯨ ꯁꯥꯔꯦꯕꯀꯣ, ꯃꯗꯨꯁꯨ ꯂꯣꯏꯁꯤꯟꯗ꯭ꯔꯤ꯫ ꯑꯗꯣ ꯑꯩ ꯇꯥꯖꯕꯗ ꯏꯁꯤꯡ ꯄꯤꯕ ꯍꯧꯔꯝꯕꯁꯨ ꯌꯥꯎꯏ ꯍꯥꯏ ꯈꯔ ꯑꯃꯗ꯫ ꯑꯗꯣ ꯃꯣꯏꯅ ꯆꯥꯡꯌꯦꯡ ꯇꯧꯕꯒꯤ ꯚꯥꯞꯇꯅꯤ꯫ ꯆꯥꯡꯌꯦꯡ ꯇꯧꯕꯅꯤ꯫ ꯑꯗꯣ ꯃꯄꯨꯡ ꯐꯥꯅ ꯁꯤꯃꯅ ꯏꯁꯤꯡ ꯄꯤꯔꯦ ꯍꯥꯏꯅ ꯂꯧꯕꯗꯤ ꯑꯩꯈꯣꯏ ꯄ꯭ꯔꯖꯥ ꯁꯥꯏꯠꯇꯒꯤ ꯑꯗꯨ ꯍꯥꯏꯕ ꯉꯝꯗꯦ꯫ ꯑꯋꯥꯡ ꯅꯣꯡꯄꯣꯛ ꯂꯝꯗꯝꯒꯤ ꯈ꯭ꯋꯥꯏꯗꯒꯤ ꯆꯥꯎꯕ ꯐ꯭ꯔꯦꯁ ꯋꯥꯇꯔ, ꯑꯩꯈꯣꯏꯒꯤ ꯊꯨꯝꯍꯤ ꯆꯦꯟꯗꯕ ꯏꯁꯤꯡ ꯂꯩꯕ ꯄꯥꯠꯅꯤ ꯂꯣꯛꯇꯥꯛ ꯄꯥꯠ꯫ ꯂꯣꯛꯇꯥꯛ ꯄꯥꯠꯀꯤ ꯃꯌꯥꯏꯁꯤꯗ ꯂꯩꯔꯤꯕ ꯑꯩꯈꯣꯏꯒꯤ ꯊꯥꯡꯒ ꯍꯥꯏꯔꯤꯕ ꯃꯐꯝ ꯑꯁꯤꯗ ꯏꯁꯤꯡ ꯑꯁꯨꯛ ꯌꯥꯝꯅ ꯐ꯭ꯔꯦꯁ ꯋꯥꯇꯔ ꯂꯩꯖꯕ ꯇꯥꯔꯒꯁꯨ, ꯉꯁꯤ ꯐꯥꯎꯕ ꯄꯣꯔꯇꯦꯕꯜ, ꯍꯥꯏꯕꯗꯤ ꯐ꯭ꯔꯦꯁ, ꯁꯦꯐ ꯗ꯭ꯔꯤꯡꯀꯤꯡ ꯋꯥꯇꯔ, ꯍꯛꯆꯥꯡꯗ ꯁꯣꯛꯅꯤꯡꯉꯥꯏ ꯑꯣꯏꯗꯕ ꯑꯐꯕ ꯃꯈꯜ ꯏꯁꯤꯡꯁꯦ ꯐꯪꯕ ꯉꯝꯗꯅ ꯂꯩꯔꯤ꯫ ꯋꯥꯇꯔ ꯁꯄ꯭ꯂꯥꯏꯒꯤ ꯁ꯭ꯀꯤꯝꯁꯤ ꯁꯥꯕ ꯂꯣꯏꯔꯦ, ꯃꯐꯝ ꯑꯁꯤꯗ ꯋꯥꯇꯔ ꯁꯄ꯭ꯂꯥꯏꯁꯤ ꯂꯩꯔꯕꯅꯤ, ꯑꯗꯨꯕꯨ ꯊꯥꯡꯒ ꯁꯤꯟꯕ ꯊꯨꯡꯅ ꯍꯧꯖꯤꯛ ꯐꯥꯎꯕꯗ ꯔꯤꯖꯔꯚꯔ ꯄꯤꯕ ꯉꯝꯗ꯭ꯔꯤꯕ, ꯄꯥꯏꯞ ꯂꯥꯏꯟ ꯊꯨꯡꯍꯟꯕ ꯉꯝꯗꯕ ꯃꯔꯝ ꯑꯣꯏꯗꯨꯅ ꯉꯁꯤꯁꯨ ꯏꯁꯤꯡ ꯊꯛꯅ ꯆꯥꯅꯕ ꯑꯐꯕ ꯏꯁꯤꯡꯁꯦ ꯐꯪꯕ ꯉꯝꯗ꯭ꯔꯤ꯫ ꯂꯩꯀꯥꯏꯒꯤ ꯋꯥꯀꯠ꯫ ꯊꯥꯡꯒ ꯄꯥꯔꯠ 2ꯒ ꯄꯥꯔꯠ 1 ꯆꯤꯡꯂꯛꯀꯤ ꯊꯣꯡ ꯍꯥꯏꯅ ꯈꯪꯅꯔꯤꯕ ꯌꯥꯝꯅ ꯃꯔꯨꯑꯣꯏꯕ ꯁꯁꯄꯦꯟꯁꯟ ꯕ꯭ꯔꯤꯖ ꯑꯃ ꯂꯩꯔꯦ꯫ ꯑꯗꯨꯕꯨ ꯕ꯭ꯔꯤꯖꯀꯤ ꯃꯈꯣꯡꯁꯤꯡꯅꯗꯤ ꯌꯥꯝ ꯐꯖꯅ ꯀꯟꯅ ꯂꯩꯕꯒꯨꯝ ꯇꯧꯔꯤ, ꯑꯗꯨꯒ ꯃꯥꯒꯤ ꯃꯈꯥꯒꯤ ꯐ꯭ꯂꯣꯔ ꯍꯥꯏꯕ ꯇꯥꯔꯦ, ꯐ꯭ꯂꯣꯔꯁꯤꯗꯤ ꯅꯥꯟꯊꯣꯛꯄꯒꯨꯝ ꯇꯧꯔꯦ꯫ ꯑꯌꯥꯝꯕꯅ ꯃꯈꯣꯟ ꯌꯥꯝ ꯊꯣꯛꯑꯦ, ꯀ꯭ꯔꯥꯡ ꯂꯥꯎꯔꯦ ꯒꯥꯔꯤ ꯆꯠꯄ ꯃꯇꯝꯗ꯫ ꯑꯗꯨꯒ ꯊꯣꯡꯁꯤꯒꯤ ꯃꯔꯥꯛꯁꯨ ꯌꯥꯝ ꯄꯤꯛꯄꯅ ꯃꯔꯝ ꯑꯣꯏꯗꯨꯅ ꯃꯁꯤ ꯋꯥꯟ ꯋꯦ ꯑꯣꯏꯗꯨꯅ ꯂꯩꯔꯦ꯫ ꯍꯥꯏꯕꯗꯤ ꯁꯣꯝ ꯁꯥꯏꯠꯇꯒꯤ ꯒꯥꯔꯤ ꯑꯃ ꯂꯥꯛꯄ ꯇꯥꯔꯒꯗꯤ ꯑꯁꯣꯝꯗꯒꯤ ꯂꯥꯛꯄ ꯌꯥꯗꯕ, ꯉꯥꯏꯅꯔꯒ ꯂꯩꯕ, ꯑꯗꯩ ꯑꯁꯣꯝꯗꯒꯤ ꯂꯥꯛꯑꯒꯅ ꯑꯁꯣꯝꯗꯒꯤ ꯆꯠꯄ ꯌꯥꯗꯕꯒꯤ ꯈꯨꯗꯣꯡꯆꯥꯗꯕꯁꯨ ꯃꯥꯌꯣꯛꯅꯔꯤ꯫ ꯍꯧꯖꯤꯛ ꯇꯥꯇꯥ ꯃꯦꯖꯤꯛ ꯑꯃꯁꯨ ꯆꯠꯇꯣꯔꯦ, ꯃꯈꯣꯟ ꯀꯌꯥꯝ ꯊꯣꯛꯀꯦꯁꯦ ꯑꯗꯨꯝ ꯈꯪꯉꯅꯤ꯫ ꯆꯠꯄꯤꯔꯣ ꯌꯥꯅꯤ꯫ ꯊꯣꯡꯁꯤ ꯍꯧꯖꯤꯛ ꯍꯧꯖꯤꯛ ꯑꯣꯏꯔꯤꯕ ꯐꯤꯕꯝꯁꯤ ꯍꯥꯟꯅ ꯁꯦꯝꯗ꯭ꯔꯤꯀꯥꯟꯗꯗꯤ ꯃꯈꯣꯟ ꯊꯣꯛꯑꯝꯗꯦ, ꯑꯗꯨꯒ ꯆꯠꯄ ꯈꯣꯠꯄꯗ ꯉꯁꯥꯏꯒꯤ ꯒꯥꯔꯤꯅ ꯀꯨꯡꯅ ꯆꯠꯂꯛꯄꯒꯤ ꯃꯇꯨꯡ ꯏꯟꯅ ꯍꯧꯖꯤꯛꯁꯤ ꯃꯈꯣꯟ ꯈꯔ ꯊꯣꯛꯄ, ꯌꯥꯝꯅ ꯂꯥꯡꯕ, ꯑꯗꯒꯤ ꯀ꯭ꯂꯥꯝꯁꯤꯡꯁꯤ ꯐꯥꯖꯤꯟꯗꯕꯗꯒꯤ ꯍꯥꯏꯕꯗ ꯊꯧꯕꯗ ꯌꯥꯝꯅ ꯐ꯭ꯔꯦ ꯐ꯭ꯔꯦ ꯍꯥꯏ ꯊꯣꯡꯁꯦ꯫ ꯑꯗꯨꯒ ꯊꯣꯡꯒꯤ ꯐꯤꯕꯝꯁꯤ ꯒꯥꯔꯤ ꯆꯠꯊꯣꯛ ꯆꯠꯁꯤꯟ ꯇꯧꯕꯗ ꯋꯥꯟ ꯋꯦ ꯑꯣꯏꯕꯁꯤ ꯈꯤꯇꯪ ꯃꯇꯝꯒ ꯆꯨꯅꯅ ꯒꯥꯔꯤ ꯑꯅꯤ ꯆꯠꯄ ꯌꯥꯅꯕ ꯄꯥꯛꯊꯣꯛꯍꯟꯅꯤꯡꯕ꯫ ꯀꯩ ꯃꯤꯡ ꯀꯧꯒꯦ? ꯔꯥꯖꯦꯁ꯫ ꯅꯣꯏ ꯊꯥꯡꯒ ꯄꯥꯔꯠ 2ꯗꯩꯔꯣ 1ꯗꯩꯔꯣ? 2꯫ ꯁ꯭ꯀꯨꯜꯗꯤ ꯑꯥꯏꯗꯜꯗ ꯇꯝꯕ꯭ꯔꯥ, LCMꯗ ꯇꯝꯕ꯭ꯔꯥ, ꯀꯥꯏ ꯇꯝꯒꯦ? CM꯫ ꯆꯥꯎꯔ ꯀꯔꯤ ꯑꯣꯏ ꯄꯥꯝꯃꯤ? ꯗꯣꯛꯇꯔ꯫ ꯗꯣꯛꯇꯔ ꯑꯣꯏ ꯄꯥꯝꯃꯦꯕ? ꯀꯩꯒꯤꯅꯣ ꯗꯣꯛꯇꯔ ꯑꯣꯏ ꯄꯥꯝꯃꯤꯗꯤ? ꯂꯥꯏꯌꯦꯡꯕꯒꯤ꯫ ꯊꯥꯡꯒꯗ ꯃꯔꯨꯑꯣꯏꯅ ꯄ꯭ꯔꯥꯏꯃꯥꯔꯤ ꯍꯦꯜꯊ ꯁꯦꯟꯇꯔ ꯑꯃ ꯂꯩꯕ ꯇꯥꯔꯒꯁꯨ, ꯃꯁꯤꯗꯩꯗ ꯑꯩꯈꯣꯏꯒꯤ ꯐꯦꯁꯤꯂꯤꯇꯤ ꯐꯖꯅ ꯂꯩꯇꯕ, ꯑꯩꯈꯣꯏ 24x7 primary health centre ꯑꯃ ꯑꯣꯏꯕ ꯇꯥꯔꯒꯁꯨ, ꯃꯁꯤꯗꯩꯗ ꯗꯣꯛꯇꯔ ꯃꯁꯤꯡ ꯁꯨꯗꯕ, ꯑꯗꯒꯤ ꯁꯨꯕ ꯇꯥꯔꯒꯁꯨ ꯑꯩꯈꯣꯏꯒꯤ ꯁ꯭ꯄꯦꯁꯤꯌꯦꯂꯤꯁ ꯗꯣꯛꯇꯔꯒꯨꯝꯕ ꯂꯩꯇꯕ, ꯑꯗꯒꯤ ꯁ꯭ꯇꯥꯐ ꯃꯁꯤꯡ ꯈꯤꯇꯪ ꯋꯥꯠꯄ, ꯑꯗꯒꯤ ꯑꯇꯣꯞꯄ ꯑꯩꯈꯣꯏ ꯇꯦꯛꯅꯤꯁꯤꯌꯟ ꯂꯩꯇꯕ, ꯑꯗꯨꯒ ꯃꯔꯨꯑꯣꯏꯅ ꯍꯤꯗꯥꯛ ꯂꯥꯡꯊꯛ, ꯑꯗꯒꯤ ꯑꯇꯣꯞꯄ OTꯒꯤ ꯏꯀ꯭ꯋꯤꯞꯃꯦꯟ ꯃꯌꯥꯝ ꯑꯃ ꯂꯩꯇꯕꯅ ꯃꯔꯝ ꯑꯣꯏꯗꯨꯅ ꯃꯐꯝ ꯑꯁꯤꯒꯤ ꯊꯥꯡꯒꯒꯤ ꯃꯤꯌꯥꯝꯅ ꯑꯅꯥ ꯂꯥꯌꯦꯡꯕꯒꯤ ꯂꯝꯁꯤꯗ ꯈꯖꯤꯛꯇꯪ ꯈꯨꯗꯣꯡꯆꯥꯗꯕ ꯃꯥꯌꯣꯛꯅꯔꯤ꯫ ꯃꯔꯝ ꯑꯗꯨꯅ ꯑꯩꯈꯣꯏ ꯄꯤꯛꯂꯤꯕ ꯔꯥꯖꯦꯁꯅꯁꯨ ꯑꯩꯈꯣꯏꯒꯤ ꯆꯥꯎꯔꯛꯑꯀꯥꯟꯗ ꯗꯣꯛꯇꯔ ꯑꯃ ꯑꯣꯏꯒꯦ ꯍꯥꯏꯕꯒꯤ ꯑꯦꯁꯄꯤꯔꯦꯁꯟ ꯋꯥꯈꯜ ꯑꯃ ꯊꯝꯂꯤꯕꯁꯤ꯫ ꯃꯁꯤꯒꯤ ꯂꯝꯕꯤꯁꯤꯅ ꯂꯥꯏꯐꯂꯥꯏꯟ ꯑꯣꯏꯕꯅꯤꯅ, ꯃꯁꯤ ꯅꯠꯇꯅ ꯊꯥꯡꯒ ꯄꯥꯔꯠ 1ꯒ ꯄꯥꯔꯠ 2ꯒ ꯐꯥꯎꯅꯅꯕ ꯂꯝꯕꯤꯁꯦ ꯁꯤ ꯈꯛꯇꯅꯤ ꯑꯣꯏꯔꯤꯕ꯫ ꯑꯗꯨꯅ ꯃꯁꯤ ꯌꯥꯝ ꯊꯨꯅ ꯁꯦꯝꯍꯟꯅꯤꯡꯉꯤ ꯑꯩꯈꯣꯏꯒꯤ ꯃꯣꯠꯇ꯫ ꯊꯥꯡꯒ ꯄꯥꯔꯠ 2ꯒ ꯄꯥꯔꯠ 1ꯒ ꯐꯥꯎꯅꯔꯤꯕ ꯌꯥꯝꯅ ꯃꯔꯨꯑꯣꯏꯕ ꯁꯁꯄꯦꯟꯁꯟ ꯕ꯭ꯔꯤꯖ ꯑꯁꯤ ꯃꯁꯤꯒꯤ ꯀꯟꯗꯤꯁꯟ ꯐꯍꯟꯅꯤꯡꯉꯤ, ꯑꯗꯨꯒ ꯌꯥꯔꯒꯗꯤ ꯃꯁꯤ ꯈꯤꯇꯪ ꯄꯥꯛꯊꯣꯛꯍꯜꯂꯒꯗꯤ ꯆꯠꯊꯣꯛ ꯆꯠꯁꯤꯟꯗ ꯍꯦꯟꯅ ꯈꯨꯗꯣꯡꯆꯥꯒꯅꯤ ꯍꯥꯏꯕꯒꯤ ꯋꯥꯐꯝ ꯂꯩꯔꯤ꯫ ꯑꯗꯨꯕꯨ ꯊꯥꯡꯒ ꯄꯥꯔꯠ 1ꯒꯤꯁꯨ ꯂꯩꯔꯝꯒꯅꯤ, ꯑꯗꯨ ꯃꯔꯨꯑꯣꯏꯅ ꯍꯧꯖꯤꯛꯀꯤ ꯑꯣꯏꯅꯗꯤ ꯄꯥꯔꯠ 2 ꯑꯁꯤꯗ ꯊꯛꯅ ꯆꯥꯅꯕꯒꯤ ꯏꯁꯤꯡꯁꯤ ꯌꯥꯝꯅ ꯋꯥꯔꯤ꯫ ꯃꯔꯨꯑꯣꯏꯅ ꯄꯣꯔꯇꯦꯕꯜ ꯋꯥꯇꯔ, ꯁꯦꯐ ꯗ꯭ꯔꯤꯡꯀꯤꯡ ꯋꯥꯇꯔꯁꯤ ꯃꯐꯝ ꯑꯁꯤꯗ ꯐꯪꯕ ꯉꯝꯗ꯭ꯔꯤ꯫ ꯅꯣꯔꯊ ꯏꯁꯠꯀꯤ ꯑꯣꯏꯅ ꯈ꯭ꯋꯥꯏꯗꯒꯤ ꯆꯥꯎꯕ ꯊꯨꯝꯍꯤ ꯆꯦꯟꯗꯕ ꯐ꯭ꯔꯦꯁ ꯋꯥꯇꯔꯒꯤ ꯂꯦꯛ ꯂꯣꯛꯇꯥꯛ ꯂꯩꯖꯕ ꯇꯥꯔꯒꯁꯨ ꯃꯐꯝ ꯑꯁꯤꯗ ꯑꯐꯕ ꯏꯁꯤꯡ ꯄꯤꯕ ꯉꯝꯗ꯭ꯔꯤ, ꯐꯪꯕ ꯉꯝꯗ꯭ꯔꯤ꯫ ꯑꯗꯨꯒ ꯊꯥꯡꯒꯒ ꯃꯣꯏꯔꯥꯡꯒ ꯐꯥꯎꯅꯔꯤꯕ ꯌꯥꯝꯅ ꯃꯔꯨꯑꯣꯏꯕ ꯀꯅꯦꯛꯇꯤꯡ ꯔꯣꯗ ꯑꯁꯤꯁꯨ ꯀꯟꯗꯤꯁꯟ ꯌꯥꯝꯅ ꯆꯥꯗ꯭ꯔꯦ꯫ ꯑꯩꯈꯣꯏꯅ ꯇꯣꯏꯅ ꯇꯣꯏꯅ ꯍꯪꯖꯕ ꯋꯥꯍꯪ, "Where is the road?" ꯂꯝꯕꯤ ꯀꯗꯥꯏꯗ ꯆꯠꯈ꯭ꯔꯕꯒꯦ, ꯀꯗꯥꯏꯗ ꯂꯩꯈ꯭ꯔꯕꯒꯦ ꯍꯥꯏꯕꯗꯨꯗꯤ ꯑꯗꯨꯃꯛ ꯂꯩꯔꯤ꯫ ꯃꯔꯤ ꯂꯩꯅꯕ ꯗꯤꯄꯥꯔꯠꯃꯦꯟꯅ ꯑꯊꯨꯕ ꯃꯇꯝꯗ ꯄꯨꯛꯅꯤꯡ ꯆꯤꯡꯁꯤꯟꯅꯤꯡꯉꯤ ꯍꯥꯏꯕ ꯂꯩꯀꯥꯏꯒꯤ ꯃꯣꯠꯅꯤ꯫ ꯃꯁꯤꯅꯤ ꯉꯁꯤꯒꯤ ꯂꯩꯀꯥꯏꯒꯤ ꯋꯥꯀꯠꯀꯤ ꯊꯧꯔꯝ꯫ ꯉꯁꯤꯒꯤ ꯑꯦꯄꯤꯁꯣꯗ ꯑꯁꯤ ꯀꯔꯝ ꯇꯧꯕꯤꯕꯒꯦ? ꯅꯠꯇ꯭ꯔꯒ ꯑꯗꯣꯝꯁꯨ ꯑꯗꯣꯝꯒꯤ ꯂꯩꯀꯥꯏꯁꯨ ꯂꯩꯀꯥꯏꯒꯤ ꯋꯥꯀꯠ ꯍꯥꯏꯔꯤꯕ ꯊꯧꯔꯝꯁꯤꯗ ꯁꯔꯨꯛ ꯌꯥꯕꯤꯅꯤꯡꯕ ꯇꯥꯔꯒꯗꯤ ꯑꯩꯈꯣꯏꯗ ꯃꯦꯜ ꯊꯥꯕꯤꯔꯛꯄ ꯌꯥꯒꯅꯤ꯫ ꯑꯩꯈꯣꯏꯒꯤ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ ꯉꯁꯤꯒꯤ ꯑꯣꯏꯅꯗꯤ ꯂꯩꯀꯥꯏꯒꯤ ꯋꯥꯀꯠꯀꯤ ꯊꯧꯔꯝ ꯑꯁꯤ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤ ꯆꯌꯣꯜꯗ ꯑꯅꯧꯕ ꯑꯦꯄꯤꯁꯣꯗ ꯑꯃꯒ ꯂꯣꯏꯅꯅ ꯑꯅꯧꯕ ꯂꯩꯀꯥꯏ ꯑꯃ ꯄꯨꯗꯨꯅ ꯂꯥꯛꯆꯒꯦ꯫ Till then, keep watching Impact News, keep watching ꯂꯩꯀꯥꯏꯒꯤ ꯋꯥꯀꯠ꯫ ꯇꯥꯗꯕ ꯇꯥꯍꯧꯔꯣ, ꯎꯗꯕ ꯎꯍꯧꯔꯣ꯫ ꯆꯥꯎ꯫ ꯀꯩꯊꯦꯜꯂꯥ? ꯑꯄꯥꯝꯕꯗ ꯁꯤꯅꯦ꯫ ꯁꯤ ꯄꯣꯠꯁꯤꯡꯁꯦ ꯁꯤꯗ ꯑꯗꯨꯝ ꯌꯣꯟꯗꯣꯏꯔꯥ ꯅꯠꯇ꯭ꯔꯒ ꯑꯥꯗ ꯐꯨꯠꯕꯣꯜ ꯑꯔꯥꯎꯟꯗ ꯄꯨꯗꯣꯏꯔꯕ? ꯁꯥꯏꯕꯣ ꯀꯩꯅꯣ ꯍꯥꯏ, ꯏꯃꯥ ꯇꯨꯝꯃꯤ ꯀꯥꯟꯗ꯫ ꯄꯨꯂꯞ ꯊꯝꯃꯣ ꯍꯥꯏꯕꯅꯦ꯫ ꯑꯇꯥꯕ ꯑꯃ ꯂꯥꯛꯄꯗ ꯑꯃꯨꯛ ꯌꯣꯜꯂꯣ꯫ ꯌꯥꯝ ꯍꯣꯡꯅ ꯄꯤꯒꯅꯤ, ꯁꯦꯟꯗ꯭ꯔꯥꯗ ꯌꯣꯟꯕ ꯉꯥꯅꯤ꯫ ꯁꯦꯟꯗ꯭ꯔꯥꯒꯤꯁꯤꯗ ꯄꯦꯛꯀꯤꯡ ꯊꯣꯔꯛꯑꯅꯤꯕ꯫